ꯃꯃꯥꯡꯗ ꯍꯥꯏꯈ꯭ꯔꯤꯁꯦ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯃꯇꯥꯡꯗ ꯃꯈꯣꯏꯅ ꯁꯩꯔꯦꯡ ꯊꯤꯕꯗꯨꯗ ꯑꯩꯈꯣꯏꯒꯤ ꯏꯔꯛꯇ ꯀꯣꯟꯅ ꯊꯣꯛꯂꯛꯀꯗꯕ ꯋꯥ ꯈꯪꯕ ꯅꯕꯤ ꯑꯃꯁꯨ ꯌꯥꯎꯔꯤꯑꯅ ꯁꯩꯊꯥꯕꯗ ꯌꯥꯎꯔꯛꯄꯗꯣ꯫ ꯑꯗꯨꯒꯤꯗꯨꯗ ꯑꯜꯂꯥꯍꯒꯤ ꯔꯁꯨꯜꯅ ꯍꯥꯏꯔꯤꯕ ꯋꯥꯍꯩꯗꯨ ꯍꯥꯏꯒꯅꯨ, ꯐꯠꯇꯦ꯫ ꯀꯣꯟꯅ ꯊꯣꯛꯂꯛꯀꯗꯕ ꯋꯥꯗꯤ ꯑꯜꯂꯥꯍ ꯈꯛꯇꯅ ꯈꯪꯕꯅꯤ ꯍꯥꯏꯅ ꯊꯤꯡꯉꯝꯃꯤꯁꯤ꯫ ꯁꯤꯒꯤ ꯃꯇꯥꯡꯁꯤꯗ ꯑꯜꯂꯥꯍꯒꯤ ꯔꯁꯨꯜꯁꯤ ꯁꯤꯒꯤꯁꯤꯗ ꯑꯩꯈꯣꯏ ꯃꯨꯁꯜꯃꯥꯟꯁꯤꯡꯒꯤ ꯃꯅꯨꯡꯗꯁꯨ ꯑꯗꯨꯒꯨꯝꯕ ꯀꯥꯡꯕꯨꯁꯨ ꯂꯩꯔꯤꯑꯕ꯫ ꯑꯜꯂꯥꯍꯒꯤ ꯔꯁꯨꯜꯁꯤ ꯀꯣꯟꯅ ꯊꯣꯛꯂꯛꯀꯗꯕ ꯋꯥꯁꯨ ꯈꯪꯉꯤ, ꯒꯦꯕꯀꯤ ꯋꯥꯁꯨ ꯈꯪꯉꯤ ꯍꯥꯏꯅ ꯃꯈꯣꯏꯒꯤ ꯑꯀꯤꯗꯥ ꯑꯣꯏꯕ ꯊꯥꯖꯕ ꯃꯨꯁꯜꯃꯥꯟꯁꯨ ꯂꯩꯌꯦꯕ꯫ ꯑꯗꯨꯒꯤ ꯃꯥꯌꯣꯛꯇꯅꯤ ꯁꯤꯒꯤꯁꯤ꯫ ꯃꯔꯝꯗꯤ ꯀꯣꯟꯅ ꯊꯣꯛꯂꯛꯀꯗꯕ ꯋꯥꯁꯤꯗꯤ ꯑꯜꯂꯥꯍꯒꯤ ꯑꯇꯣꯞꯄꯗ ꯑꯜꯂꯥꯍꯒꯤ ꯔꯁꯨꯜꯁꯨ ꯈꯪꯗꯦꯕ꯫ ꯀꯔꯤ ꯀꯔꯤꯒꯨꯝꯕ ꯃꯇꯝꯗ ꯑꯜꯂꯥꯍꯒꯤ ꯔꯁꯨꯜꯅ ꯀꯣꯟꯅ ꯊꯣꯛꯂꯛꯀꯗꯕ ꯋꯥꯁꯤꯡꯒꯤ ꯃꯇꯥꯡꯗ ꯁꯍꯥꯕꯥꯏ ꯀꯤꯔꯥꯝꯁꯤꯡꯗ ꯍꯥꯏꯔꯒ ꯇꯥꯍꯜꯂꯤ꯫ ꯑꯗꯨꯗꯨ ꯑꯜꯂꯥꯍꯒꯤ ꯔꯁꯨꯜ ꯃꯁꯥꯅ ꯈꯪꯕꯗꯒꯤ ꯅꯠꯇꯦꯕ꯫ ꯋꯥꯍꯤꯒꯤ ꯖꯔꯤꯌꯥꯗꯒꯤ ꯍꯖꯔꯠ ꯖꯤꯕ꯭ꯔꯥꯏꯜ ꯑꯂꯩꯍꯤ ꯁꯂꯥꯝꯅ ꯂꯥꯛꯑꯒ ꯑꯜꯂꯥꯍꯒꯤ ꯔꯁꯨꯜꯗ ꯀꯣꯟꯅ ꯑꯣꯏꯔꯛꯀꯗꯕ ꯋꯥ ꯈꯔ ꯍꯥꯏꯔꯝꯕꯗꯨ, ꯑꯗꯨ ꯈꯛꯇꯅꯦꯕ ꯁꯍꯥꯕꯥꯏ ꯀꯤꯔꯥꯝꯁꯤꯡꯗ ꯇꯝꯃꯒ ꯇꯥꯍꯜꯂꯤꯁꯦ꯫ ꯑꯗꯨ ꯀꯣꯟꯅ ꯂꯥꯛꯀꯗꯕ ꯈꯨꯗꯤꯡꯃꯛ ꯂꯣꯏꯅ ꯑꯜꯂꯥꯍꯒꯤ ꯔꯁꯨꯜ ꯈꯪꯉꯤ ꯍꯥꯏꯕꯁꯤ, ꯁꯤꯒꯤꯁꯤ ꯑꯩꯈꯣꯏꯒꯤ ꯑꯀꯤꯗꯥ, ꯑꯩꯈꯣꯏꯒꯤ ꯊꯥꯖꯕ ꯑꯣꯏꯍꯜꯂꯣꯏꯗꯕꯅꯦꯕ꯫ ꯃꯔꯝꯗꯤ ꯀꯣꯟꯅ ꯊꯣꯛꯂꯛꯀꯗꯕꯗꯤ ꯑꯜꯂꯥꯍꯒꯤ ꯑꯇꯣꯞꯄꯗ ꯀꯅꯥ ꯑꯃꯐꯥꯎꯅ ꯈꯪꯗꯦꯕ꯫ ꯑꯗꯨ ꯍꯧꯖꯤꯛꯀꯤ ꯍꯥꯏꯔꯤꯕ ꯃꯨꯁꯜꯃꯥꯟ ꯀꯥꯡꯕꯨꯗꯁꯨ ꯀꯣꯟꯅ ꯊꯣꯛꯂꯛꯄ ꯈꯪꯉꯤ ꯍꯥꯏꯔꯤꯁꯤꯡꯁꯤꯅ ꯃꯈꯣꯏꯅ ꯗꯂꯤꯜ ꯄꯤꯔꯤꯁꯤꯗꯤ ꯉꯁꯥꯏꯒꯤ ꯀꯔꯤ ꯀꯔꯤꯒꯨꯝꯕ ꯃꯇꯝꯗ ꯑꯜꯂꯥꯍꯒꯤ ꯔꯁꯨꯜꯅ ꯋꯥꯍꯤꯒꯤ ꯖꯔꯤꯌꯥꯗꯒꯤ ꯀꯣꯟꯅ ꯊꯣꯛꯂꯛꯀꯗꯕ ꯄꯥꯎꯁꯤꯡ ꯁꯍꯥꯕꯥꯏ ꯀꯤꯔꯥꯝꯁꯤꯡꯗ ꯇꯝꯕꯗꯨ, ꯑꯗꯨꯒꯤꯗꯨꯁꯤꯡꯗꯨꯅ ꯗꯂꯤꯜ ꯑꯣꯏꯔꯒ ꯑꯜꯂꯥꯍꯒꯤ ꯔꯁꯨꯜꯗꯤ ꯀꯣꯟꯅ ꯊꯣꯛꯂꯛꯀꯗꯕꯁꯨ ꯈꯪꯕꯅꯦꯅ ꯍꯥꯏꯕꯒꯤ ꯋꯥꯅꯦꯕ꯫ ꯑꯗꯨꯒ ꯑꯜꯂꯥꯍꯒꯤ ꯔꯁꯨꯜ ꯃꯁꯥꯃꯛꯁꯤ ꯀꯣꯟꯅ ꯊꯣꯛꯂꯛꯀꯗꯕ ꯋꯥ ꯈꯪꯗꯕ ꯃꯔꯝꯗꯒꯤ ꯋꯥꯔꯤ ꯑꯃ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯑꯥꯗꯠ ꯍꯩꯅꯕꯤꯒꯤ ꯃꯇꯨꯡ ꯏꯟꯅ ꯐꯖꯔ ꯅꯃꯥꯖ ꯃꯇꯨꯡꯁꯤꯗ ꯁꯍꯥꯕꯥꯏ ꯀꯤꯔꯥꯝꯁꯤꯡꯗ ꯍꯪꯉꯦꯕ, "ꯅꯈꯣꯏꯒꯤ ꯃꯅꯨꯡꯗ ꯀꯅꯥ ꯀꯅꯥ ꯃꯪ ꯃꯪꯕ ꯌꯥꯎꯕꯅꯣꯅ?" ꯑꯗꯨꯗ ꯁꯍꯥꯕꯥꯏ ꯀꯤꯔꯥꯝꯁꯤꯡꯅ ꯃꯈꯣꯏꯅ ꯃꯪꯕ ꯃꯪꯁꯤꯡꯗꯣ ꯍꯥꯏꯔꯒ ꯑꯜꯂꯥꯍꯒꯤ ꯔꯁꯨꯜꯅ ꯃꯪꯐꯣꯟ ꯄꯤꯔꯝꯃꯦꯕ꯫ ꯅꯣꯡꯃꯗꯤ ꯑꯜꯂꯥꯍꯒꯤ ꯔꯁꯨꯜꯅ ꯃꯍꯥꯛ ꯃꯁꯥꯃꯛꯀꯤ ꯃꯃꯪ ꯂꯤꯔꯒ ꯇꯥꯍꯜꯂꯤ꯫ ꯑꯩꯅ ꯎꯝꯔꯥ ꯇꯧꯕꯒꯤ, ꯑꯜꯂꯥꯍꯒꯤ ꯔꯁꯨꯜꯅ ꯃꯃꯪꯗ ꯎꯕ ꯎꯝꯔꯥ ꯇꯧꯔꯨꯕꯒꯤ꯫ ꯑꯗꯨ ꯅꯕꯤꯒꯤ ꯃꯃꯪꯗꯤ ꯑꯁꯦꯡꯕꯅꯤ, ꯋꯥꯍꯤꯅꯤ ꯍꯥꯏꯕꯁꯤꯗꯤ ꯂꯣꯏꯅꯃꯛ ꯈꯪꯉꯦꯕ꯫ ꯑꯗꯨꯅ ꯑꯜꯂꯥꯍꯒꯤ ꯔꯁꯨꯜꯅ ꯎꯝꯔꯥ ꯇꯧꯕꯒꯤ ꯃꯃꯪꯗ ꯎꯔꯨꯕꯗꯣ, ꯑꯗꯨꯗꯒꯤ ꯁꯍꯥꯕꯥꯏ ꯀꯤꯔꯥꯝꯁꯤꯡꯅ, "ꯑꯗꯨꯗꯤ ꯑꯩꯈꯣꯏ ꯎꯝꯔꯥ ꯇꯧꯕ ꯆꯠꯂꯁꯦꯅ" ꯍꯦꯛꯇ ꯇꯌꯥꯔ ꯇꯧꯔꯒ ꯃꯈꯣꯏꯁꯤ ꯃꯇꯝꯗꯨꯗ ꯎꯝꯔꯥ ꯇꯧꯕꯅꯦꯅ ꯆꯠꯂꯦꯕ꯫ ꯎꯝꯔꯥ ꯇꯧꯒꯗꯧꯔꯤꯁꯤꯗꯤ ꯈꯥꯅꯥ ꯀꯥꯕꯥꯗ, ꯃꯛꯀꯥꯗ ꯆꯠꯂꯒꯅꯦꯕ ꯎꯝꯔꯥ ꯇꯧꯗꯧꯔꯤꯁꯤꯗꯤ꯫ ꯑꯜꯂꯥꯍꯒꯤ ꯔꯁꯨꯜꯅ ꯃꯛꯀꯥ ꯊꯥꯗꯣꯛꯑꯝꯃꯒ ꯃꯗꯤꯅꯥꯗ ꯆꯠꯈ꯭ꯔꯕ ꯃꯇꯨꯡꯗꯅꯦꯕ, ꯉꯁꯥꯏꯒꯤ ꯑꯍꯥꯟꯕ ꯃꯛꯀꯥꯁꯤ ꯊꯥꯗꯣꯛꯑꯝꯃꯦ, ꯑꯗꯨꯒ ꯃꯗꯤꯅꯥꯗ ꯆꯠꯈ꯭ꯔꯦ ꯍꯤꯖꯔꯠ ꯇꯧꯔꯒ꯫ ꯃꯗꯤꯅꯥꯗ ꯂꯩꯔꯕ ꯃꯇꯨꯡꯗ ꯈꯥꯅꯥ ꯀꯥꯕꯥꯒꯤ ꯎꯝꯔꯥ ꯇꯧꯕ, ꯈꯥꯅꯥ ꯀꯥꯕꯥꯕꯨ ꯌꯦꯡꯅꯤꯡꯕ, ꯂꯣꯏꯅ ꯁꯍꯥꯕꯥꯏ ꯀꯤꯔꯥꯝꯁꯤꯡꯒꯤ ꯊꯃꯣꯏꯗꯗꯤ ꯂꯩꯔꯤꯃꯦꯕ꯫ ꯑꯃꯗꯤ ꯑꯜꯂꯥꯍꯒꯤ ꯔꯁꯨꯜ ꯃꯁꯥꯃꯛꯁꯨ ꯎꯝꯔꯥ ꯇꯧꯕ ꯁꯤꯒꯤꯁꯤ ꯄꯥꯝꯖꯔꯤꯃꯦꯕ꯫ ꯇꯧꯕꯇꯕꯨ ꯃꯛꯀꯥꯒꯤ ꯃꯤꯑꯣꯏꯁꯤꯡꯒꯤ ꯐꯠꯇꯕꯅ ꯍꯦꯟꯖꯜꯂꯛꯄꯗꯒꯤ ꯑꯜꯂꯥꯍꯒꯤ ꯍꯨꯀꯝꯗꯒꯤ ꯃꯛꯀꯥ ꯊꯥꯗꯣꯛꯑꯝꯕꯒꯤ ꯋꯥꯅꯦꯕ꯫ ꯃꯛꯀꯥ ꯃꯈꯣꯏ ꯊꯥꯗꯣꯛꯄ ꯄꯥꯝꯖꯕ ꯅꯠꯇꯦꯕ꯫ ꯕꯍꯔꯍꯥꯜ, ꯑꯗꯨꯃꯥꯏꯅ ꯇꯧꯗꯅ ꯃꯗꯤꯅꯥꯗ ꯂꯩꯔꯒ ꯎꯝꯔꯥ ꯇꯧꯕꯒꯤ ꯃꯃꯪꯗ ꯎꯔꯦ꯫ ꯑꯗꯨꯗꯒꯤ ꯎꯝꯔꯥ ꯇꯧꯕ ꯆꯠꯂꯁꯦꯅ ꯍꯥꯏꯅꯔꯒ ꯎꯝꯔꯥ ꯇꯧꯕ ꯂꯥꯛꯄ ꯃꯇꯝꯗ ꯃꯛꯀꯥꯒꯤ ꯃꯤꯑꯣꯏꯁꯤꯡꯅ ꯊꯤꯡꯉꯦ, ꯎꯝꯔꯥ ꯇꯧꯕ ꯌꯥꯔꯣꯏꯅ꯫ ꯑꯜꯂꯥꯍꯒꯤ ꯔꯁꯨꯜ ꯑꯃꯗꯤ ꯃꯍꯥꯛꯀ ꯂꯣꯏꯅꯅ ꯂꯥꯛꯏꯕ ꯁꯍꯥꯕꯥꯏ ꯀꯤꯔꯥꯝꯁꯤꯡ ꯄꯨꯟꯅ ꯊꯤꯡꯉꯦ, ꯎꯝꯔꯥ ꯇꯧꯕ ꯌꯥꯔꯣꯏꯅ꯫ ꯃꯇꯝꯗꯨꯗꯅꯦꯕ ꯁꯍꯥꯕꯥꯏ ꯀꯤꯔꯥꯝꯁꯤꯡꯒ, ꯃꯛꯀꯥꯒꯤ ꯃꯤꯑꯣꯏꯁꯤꯡꯒ ꯑꯜꯂꯥꯍꯒꯤ ꯔꯁꯨꯜꯒ ꯋꯥꯔꯦꯞ ꯃꯌꯥꯝ ꯑꯃ ꯃꯇꯝꯗꯨꯗ ꯂꯧꯅꯈꯤꯕ꯫ ꯂꯧꯅꯈ꯭ꯔꯤꯕ ꯋꯥꯔꯦꯞꯁꯤꯡꯁꯤ ꯃꯈꯣꯏꯅ ꯎꯝꯔꯥ ꯇꯧꯕꯅꯦꯅ ꯂꯥꯛꯏꯕ ꯑꯜꯂꯥꯍꯒꯤ ꯔꯁꯨꯜ ꯎꯝꯔꯥ ꯇꯧꯍꯜꯂꯛꯈꯤꯗ꯭ꯔꯦ, ꯎꯝꯔꯥ ꯇꯧꯗꯕꯤꯗ ꯍꯜꯍꯜꯂꯛꯑꯦ꯫ ꯃꯊꯪ ꯆꯍꯤ ꯎꯝꯔꯥ ꯇꯧ, ꯍꯟꯗꯛ ꯆꯍꯤꯒꯤ ꯇꯧꯕ ꯌꯥꯔꯣꯏꯅ꯫ ꯑꯗꯨ ꯀꯔꯤꯒꯨꯝꯕ ꯑꯜꯂꯥꯍꯒꯤ ꯔꯁꯨꯜꯅ ꯀꯣꯟꯅ ꯊꯣꯛꯂꯛꯀꯗꯕ ꯋꯥ ꯈꯪꯉꯝꯕ ꯑꯣꯏꯕ ꯇꯥꯔꯒꯗꯤ, ꯎꯝꯔꯥ ꯇꯧꯕ ꯆꯠꯂꯤꯗꯨ ꯆꯠꯂꯝꯃꯣꯏꯕ꯫ ꯍꯥꯏꯕꯗꯤ ꯀꯣꯟꯅ ꯊꯣꯛꯂꯛꯀꯗꯕ ꯋꯥ ꯈꯪꯗꯕꯗꯒꯤꯅꯦꯕ ꯑꯜꯂꯥꯍꯒꯤ ꯔꯁꯨꯜꯅꯁꯨ ꯃꯪꯗ ꯎꯔꯃꯤꯅ ꯆꯠꯂꯁꯦꯅ ꯆꯠꯂꯤꯁꯦ꯫ ꯑꯗꯨ ꯃꯃꯪꯗ ꯎꯔꯤꯁꯤ ꯀꯔꯝꯕ ꯃꯇꯝꯗ ꯇꯧꯒꯗꯕꯅꯣ ꯍꯥꯏꯕꯗꯨ, ꯑꯗꯨꯒꯤꯗꯨꯗꯤ ꯇꯥꯛꯑꯝꯕ ꯅꯠꯇꯦꯕ꯫ ꯎꯝꯔꯥ ꯇꯧꯕ ꯈꯛꯇ ꯎꯕꯗꯣ, ꯑꯗꯣ ꯍꯧꯖꯤꯛ ꯑꯣꯏꯔ ꯃꯥꯜꯂꯦꯅ ꯆꯠꯂꯨꯕꯩ ꯋꯥꯅꯦꯕ꯫ ꯑꯗꯨ ꯃꯛꯀꯥꯒꯤ ꯃꯤꯑꯣꯏꯁꯤꯡꯅ ꯎꯝꯔꯥ ꯇꯧꯍꯜꯂꯛꯈꯤꯗꯦꯕ꯫ ꯑꯗꯨꯒꯤꯗꯨꯗ ꯃꯈꯣꯏꯅ ꯎꯝꯔꯥ ꯇꯧꯕ ꯆꯠꯄꯁꯤ, ꯑꯜꯂꯥꯍꯒꯤ ꯔꯁꯨꯜꯒ ꯆꯠꯄꯁꯤꯗ, ꯃꯛꯀꯥꯒꯤ ꯃꯤꯑꯣꯏꯁꯤꯡꯒ ꯄꯥꯎ ꯊꯥꯗꯣꯛ ꯊꯥꯖꯤꯟ ꯇꯧꯅꯔꯒ ꯋꯥꯁꯤ ꯍꯥꯏꯅꯔꯦ꯫ ꯑꯗꯨꯒꯤ ꯃꯇꯨꯡꯗ ꯃꯛꯀꯥꯒꯤ ꯃꯤꯁꯤꯡꯅ ꯋꯥꯔꯦꯞ ꯃꯌꯥꯝ ꯑꯃ ꯂꯧꯏ꯫ ꯑꯗꯨꯒꯤꯗꯨꯗ ꯑꯜꯂꯥꯍꯒꯤ ꯔꯁꯨꯜꯅ ꯃꯈꯣꯏꯅ ꯍꯥꯏꯔꯛꯄ ꯃꯈꯣꯏꯗꯨ ꯂꯣꯏꯅ ꯍꯣꯏ, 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 ꯍꯣꯏ ꯍꯥꯏꯅ ꯌꯥꯈꯤꯑꯕ꯫ ꯑꯗꯣ ꯁꯍꯥꯕꯥꯏ ꯀꯤꯔꯥꯝꯁꯤꯡꯁꯤ ꯌꯥꯝꯅ ꯋꯥꯈꯜ ꯅꯨꯡꯉꯥꯏꯈꯤꯗꯦꯕ ꯑꯜꯂꯥꯍꯒꯤ ꯔꯁꯨꯜꯗ꯫ ꯍꯥꯏꯕ, "ꯌꯥ ꯔꯁꯨꯂꯜꯂꯥꯍ, ꯃꯈꯣꯏꯅ ꯍꯥꯏꯕ ꯃꯈꯣꯏ ꯂꯣꯏꯅ ꯌꯥꯔꯤꯁꯦ, ꯑꯩꯈꯣꯏꯒꯤꯁꯨ ꯈꯔ ꯋꯥꯐꯝ ꯊꯝꯁꯦꯅ"꯫ ꯑꯗꯨꯕꯨ ꯑꯜꯂꯥꯍꯒꯤ ꯔꯁꯨꯜꯅ ꯃꯈꯣꯏꯅ ꯍꯥꯏꯕ ꯃꯈꯣꯏ ꯂꯣꯏꯅ ꯌꯥꯈꯤꯑꯕ꯫ ꯑꯗꯣ ꯃꯈꯣꯏꯅ ꯍꯥꯏꯕꯁꯤ ꯀꯌꯥꯝ ꯌꯥꯝ ꯌꯥꯒꯦ ꯍꯥꯏ ꯃꯇꯝꯗ, ꯀꯔꯤꯒꯨꯝꯕ ꯃꯛꯀꯥꯗꯒꯤ ꯃꯨꯁꯜꯃꯥꯟ ꯑꯣꯜꯂꯒ ꯃꯗꯤꯅꯥꯗ ꯂꯥꯛꯄ ꯇꯥꯔꯒꯗꯤ, ꯍꯥꯏꯔꯤꯕ ꯃꯤꯗꯨ ꯃꯛꯀꯥꯗ ꯍꯜꯂꯒ ꯊꯤꯜꯂꯛꯄ, ꯑꯗꯨꯒ ꯃꯗꯤꯅꯥꯗꯒꯤ ꯀꯥꯐꯤꯔ ꯑꯣꯜꯂꯒ ꯃꯛꯀꯥꯗ ꯂꯥꯛꯄ ꯇꯥꯔꯦ, ꯑꯗꯨ ꯑꯣꯏꯇꯥꯔꯒꯗꯤ ꯑꯗꯨꯒꯤ ꯃꯤꯗꯣ ꯑꯩꯈꯣꯏꯅ ꯊꯤꯜꯂꯛꯇꯕ, ꯁꯤꯐꯥꯎ ꯍꯥꯏꯅꯈꯤꯑꯕ꯫ ꯑꯗꯨꯗꯁꯨ ꯑꯜꯂꯥꯍꯒꯤ ꯔꯁꯨꯜꯅ ꯂꯣꯏꯅ ꯌꯥꯈꯤꯑꯕ꯫ رب اجعلني مقيم الصلاة ومن ذريتي ربنا وتقبل دعاء. ꯑꯦ ꯄꯔꯋꯔꯗꯤꯒꯥꯔ, ꯑꯩꯕꯨ ꯑꯃꯁꯨꯡ ꯑꯩꯒꯤ ꯏꯆꯥ ꯏꯁꯨꯁꯤꯡꯕꯨ ꯆꯦꯛꯁꯤꯟꯅ ꯅꯃꯥꯖ ꯀꯥꯏꯝ ꯇꯧꯕ, ꯍꯥꯏꯕꯗꯤ ꯁꯣꯟꯕ ꯃꯤꯁꯛ ꯑꯣꯏꯍꯟꯕꯤꯌꯨ, ꯑꯃꯁꯨꯡ ꯍꯦ ꯃꯄꯨ, ꯑꯩꯒꯤ ꯗꯨꯋꯥ ꯑꯁꯤ ꯀꯕꯨꯜ ꯇꯧꯕꯤꯌꯨ꯫ ꯍꯖꯔꯠ ꯑꯂꯩꯍꯤꯁꯁꯂꯥꯝ ꯑꯜꯂꯥꯍꯒꯤ ꯑꯆꯥꯟꯕ ꯃꯔꯨꯞꯅꯤ ꯍꯥꯏꯅ ꯆꯥꯎꯖꯅꯤꯡꯉꯥꯏ ꯑꯣꯏꯔꯕ ꯄꯩꯒꯝꯕꯔ ꯑꯃꯅꯤ, ꯑꯗꯨꯕꯨ ꯃꯍꯥꯛꯅ ꯆꯦꯛꯁꯤꯟꯅ ꯅꯃꯥꯖ ꯁꯣꯟꯕꯒꯤ ꯄꯥꯡꯒꯜ ꯍꯥꯞꯄꯤꯅꯅꯕ ꯑꯜꯂꯥꯍꯗ ꯅꯤꯖꯈꯤ, ꯑꯃꯁꯨꯡ ꯑꯜꯂꯥꯍ ꯇꯥꯂꯥꯅ ꯃꯍꯥꯛꯀꯤ ꯅꯨꯡꯁꯤꯖꯔꯕ ꯄꯩꯒꯝꯕꯔ ꯍꯖꯔꯠ ꯃꯨꯍꯝꯃꯗ ꯁꯜꯂꯜꯂꯥꯍꯨ ꯑꯂꯩꯍꯤ ꯋꯁꯜꯂꯝꯗ ꯍꯨꯀꯝ ꯄꯤꯈꯤ꯫ ꯅꯃꯥꯖ ꯁꯣꯟꯕꯒꯤ ꯃꯇꯥꯡꯗ ꯑꯜꯂꯥꯍꯅ ꯀꯨꯔꯥꯟꯗ ꯍꯥꯏꯔꯛꯄ ꯑꯜꯂꯥꯍꯒꯤ ꯍꯨꯀꯝꯁꯤꯡ ꯑꯗꯨꯗꯨꯅꯦꯕ꯫ ꯑꯜꯂꯥꯍꯒꯤ ꯍꯨꯀꯝꯁꯤ, ꯁꯤꯒꯤꯁꯤ ꯀꯔꯤꯒꯨꯝꯕ ꯃꯇꯝꯗ ꯑꯜꯂꯥꯍꯅ ꯍꯨꯀꯝꯁꯤ ꯑꯅꯤ ꯊꯣꯛꯑꯦꯕ꯫ ꯑꯃꯔ ꯍꯥꯏꯕꯗꯤ ꯑꯜꯂꯥꯍꯒꯤ ꯍꯨꯀꯝꯁꯤ꯫ ꯑꯗꯣ ꯑꯜꯂꯥꯍꯒꯤ ꯍꯨꯀꯝꯁꯤ ꯑꯅꯤ ꯊꯣꯛꯏꯁꯤ, ꯑꯃꯅ ꯀꯔꯤ? ꯑꯜꯂꯥꯍꯅ ꯕꯟꯗꯥꯗ ꯇꯧꯍꯟꯕ ꯄꯥꯝꯕ, ꯇꯧꯋꯦꯅ ꯗꯥꯏꯔꯦꯛ ꯍꯨꯀꯝ ꯇꯧꯗꯕ, ꯇꯧꯕ ꯄꯥꯝꯕ ꯍꯨꯀꯝ꯫ ꯑꯗꯨꯗꯒꯤ ꯑꯃꯅ ꯀꯔꯤ? ꯑꯜꯂꯥꯍꯅ ꯇꯧꯗꯕ ꯌꯥꯗꯦꯅ ꯄꯤꯔꯛꯄ ꯍꯨꯀꯝ꯫ ꯑꯗꯣ ꯑꯜꯂꯥꯍꯅ ꯇꯧꯕ ꯄꯥꯝꯕ ꯍꯨꯀꯝꯁꯤꯡ ꯑꯗꯨꯗꯨꯗꯤ, ꯑꯗꯨꯒꯤ ꯑꯃꯔ, ꯑꯗꯨꯒꯤ ꯍꯨꯀꯝꯗꯨꯗꯤ ꯅꯐꯜꯒꯤ ꯗꯔꯖꯥꯗ ꯂꯩꯒꯅꯦꯕ꯫ ꯇꯧꯔꯒꯅ ꯁꯋꯥꯕ ꯐꯪꯕ, ꯇꯧꯗ꯭ꯔꯒꯅ ꯒꯨꯅꯥ ꯄꯨꯗꯕ꯫ ꯖꯦꯁꯦ ꯇꯍꯖꯨꯗꯀꯤ ꯅꯃꯥꯖ ꯁꯣꯟꯕꯁꯤ ꯑꯜꯂꯥꯍꯅ ꯈ꯭ꯋꯥꯏꯗꯒꯤ ꯄꯥꯝꯃꯦꯕ ꯕꯟꯗꯥꯁꯤꯡꯗ꯫ ꯑꯗꯨ ꯇꯍꯖꯨꯗꯀꯤ ꯅꯃꯥꯖ ꯁꯣꯟꯕꯒꯤ ꯃꯇꯥꯡꯗ ꯑꯜꯂꯥꯍꯅ ꯍꯨꯀꯝ ꯄꯤꯕꯁꯤ, ꯁꯤꯒꯤꯁꯤ ꯅꯐꯜꯅꯦꯕ꯫ ꯑꯍꯤꯡꯒꯤ ꯑꯔꯣꯏꯕ ꯃꯇꯝꯗ ꯀꯅꯥꯒꯨꯝꯕ ꯃꯤꯅ ꯍꯧꯒꯠꯂꯒ ꯑꯜꯂꯥꯍꯗ ꯍꯥꯏꯖ ꯅꯤꯖꯔꯕꯗꯤ, ꯑꯜꯂꯥꯍꯁꯤ ꯇꯍꯖꯨꯗꯀꯤ ꯃꯇꯝꯗꯗꯤ ꯑꯔꯣꯏꯕ ꯑꯁꯃꯥꯟꯗ ꯀꯨꯝꯃꯛꯑꯦꯅ ꯍꯥꯏ꯫ ꯑꯔꯣꯏꯕ ꯑꯁꯃꯥꯟꯗ ꯀꯨꯝꯃꯛꯑꯒ ꯑꯔꯣꯏꯕ ꯑꯍꯤꯡꯒꯤ ꯃꯇꯝꯁꯤꯗ ꯑꯜꯂꯥꯍꯅ, "ꯕꯟꯗꯥꯁꯤꯡ, ꯅꯈꯣꯏ ꯀꯅꯥ ꯀꯅꯥ ꯀꯔꯤ ꯄꯥꯝꯕꯅꯣ ꯍꯥꯏꯔꯣ, ꯅꯤꯖꯔꯣ, ꯅꯈꯣꯏꯒꯤ ꯑꯄꯥꯝꯕꯁꯤꯡꯗꯨ ꯄꯤꯔꯒꯦꯅ" ꯑꯜꯂꯥꯍꯅ ꯐꯝꯃꯒ ꯉꯥꯏꯕ ꯃꯇꯝꯅꯦꯕ꯫ ꯑꯗꯨꯒꯤ ꯃꯇꯝꯗꯨꯗ ꯕꯟꯗꯥꯅ ꯍꯧꯒꯠꯂꯒ ꯅꯃꯥꯖ ꯁꯣꯟꯕꯁꯤ ꯑꯜꯂꯥꯍꯅ ꯈ꯭ꯋꯥꯏꯒꯤ ꯃꯇꯤꯛ ꯄꯥꯝꯃꯦꯕ꯫ ꯇꯧꯕꯇꯕꯨ ꯑꯜꯂꯥꯍꯅ ꯕꯟꯗꯥꯁꯤꯡꯗ ꯍꯥꯏꯔꯤꯕ ꯍꯨꯀꯝꯁꯤ ꯐꯔꯖ ꯑꯣꯏꯅ ꯄꯤꯗꯦ꯫ ꯑꯉꯝꯕ ꯃꯤꯅ ꯇꯧꯔꯦ, ꯉꯝꯗꯕ ꯃꯤꯅ ꯇꯧꯗꯕ ꯇꯥꯔꯦ, ꯑꯗꯨꯒꯤ ꯒꯨꯅꯥ ꯄꯨꯍꯟꯗꯦꯕ꯫ ꯑꯗꯨꯒ ꯖꯣ ꯍꯨꯀꯝ ꯑꯜꯂꯥꯍꯅ ꯕꯟꯗꯥꯒꯤ ꯃꯊꯛꯇ ꯐꯔꯖ ꯑꯣꯏꯅ ꯊꯥꯔꯛꯈ꯭ꯔꯕ ꯑꯗꯨꯒꯨꯝꯕ ꯍꯨꯀꯝꯁꯤꯡꯗꯨꯗꯤ ꯑꯜꯂꯥꯍꯅ ꯕꯟꯗꯥꯁꯤꯡꯅ ꯁꯣꯏꯗꯅ ꯇꯧꯕ ꯉꯝꯃꯅꯤꯅ ꯈꯜꯂꯒ ꯄꯤꯔꯛꯈꯤꯕ ꯍꯨꯀꯝꯅꯦꯕ꯫ ꯖꯦꯁꯦ ꯀꯦ ꯅꯃꯥꯖ, ꯅꯃꯥꯖꯁꯤ ꯑꯜꯂꯥꯍꯅ ꯕꯟꯗꯥꯗ ꯍꯨꯀꯝ ꯇꯧꯔꯛꯄ ꯃꯇꯝꯗ ꯕꯟꯗꯥꯁꯤꯡꯅ ꯁꯣꯏꯗꯅ ꯁꯣꯟꯕ ꯉꯝꯃꯅꯤ, ꯅꯃꯥꯖ ꯃꯇꯝ ꯃꯉꯥꯁꯤ ꯑꯜꯂꯥꯍꯅ ꯈꯪꯉꯕ ꯃꯇꯨꯡꯗꯅꯦꯕ ꯑꯩꯈꯣꯏꯗ ꯁꯤꯟꯅꯔꯛꯈ꯭ꯔꯤꯁꯦ꯫ ꯑꯗꯨꯗ ꯁꯤꯗ ꯑꯩꯈꯣꯏꯅ ꯑꯃꯨꯛꯀ ꯅꯃꯥꯖ ꯃꯇꯝ ꯃꯉꯥ ꯁꯣꯟꯕ ꯉꯝꯗꯦꯅ ꯍꯥꯏꯕ ꯇꯥꯔꯒꯗꯤ, ꯑꯩꯈꯣꯏꯔ ꯑꯣꯏꯗꯕ ꯍꯥꯏꯗꯧꯔꯤꯁꯤ ꯅꯠꯇ꯭ꯔꯒ ꯑꯜꯂꯥꯍꯔ ꯑꯣꯏꯗꯕ ꯍꯥꯏꯗꯧꯔꯤꯁꯤ? ꯃꯔꯝꯗꯤ ꯑꯜꯂꯥꯍꯅꯗꯤ ꯍꯥꯏꯔꯤꯑꯕ, "ꯑꯩꯅ ꯑꯩꯒꯤ ꯕꯟꯗꯥꯁꯤꯡꯗ ꯃꯈꯣꯏꯅ ꯇꯧꯕ ꯉꯝꯗꯕ ꯍꯨꯀꯝ ꯑꯃ ꯐꯥꯎꯕ ꯃꯈꯣꯏꯒꯤ ꯀꯣꯛꯊꯛꯇ ꯊꯥꯡꯒꯠꯇꯦꯅ"꯫ ꯑꯗꯨꯅ ꯉꯁꯥꯏꯒꯤ ꯑꯜꯂꯥꯍꯅ ꯅꯃꯥꯖꯒꯤ ꯃꯇꯥꯡꯗ ꯍꯥꯏꯔꯛꯈ꯭ꯔꯤꯕꯁꯤꯡ ꯑꯁꯤ, ꯁꯤꯒꯤ ꯍꯨꯀꯝꯁꯤꯗꯤ ꯐꯔꯖꯀꯤ ꯗꯔꯖꯥꯗꯅꯦꯕ꯫ ꯑꯗꯨ ꯐꯔꯖ ꯑꯣꯏꯔꯤꯕ ꯄꯣꯠꯁꯤꯡꯁꯤꯗꯤ, ꯁꯤꯒꯤꯁꯤ ꯑꯜꯂꯥꯍꯒꯤ ꯃꯅꯥꯛꯇ ꯄꯥꯎꯈꯨꯝ ꯄꯤꯔꯨꯒꯅꯦꯕ꯫ ꯀꯅꯥꯒꯨꯝꯕ ꯃꯤꯅ, ꯕꯟꯗꯥ ꯑꯃꯅ ꯅꯃꯥꯖꯁꯤ ꯁꯣꯜꯂꯦꯕ, ꯃꯄꯨꯟꯁꯤ ꯆꯨꯞꯄ ꯅꯃꯥꯖ ꯁꯣꯜꯂꯦ, ꯑꯗꯨꯗ ꯑꯜꯂꯥꯍꯅ ꯃꯈꯣꯏꯗ ꯁꯋꯥꯕ ꯑꯃꯐꯥꯎ ꯄꯤꯗ꯭ꯔꯒꯁꯨ, ꯃꯥꯒꯤ ꯃꯊꯛꯇ ꯅꯃꯥꯖ ꯁꯣꯟꯕꯁꯤ ꯐꯔꯖꯅꯤ꯫ ꯃꯥꯅ ꯅꯃꯥꯖꯁꯤ ꯁꯣꯟꯕ ꯀꯥꯟꯗ ꯑꯩ ꯅꯃꯥꯖ ꯁꯣꯜꯂꯤꯅ ꯆꯥꯎꯖꯅꯤꯡꯉꯥꯏꯒꯤ ꯃꯊꯧ ꯇꯥꯗꯦꯕ꯫ ꯃꯔꯝꯗꯤ ꯃꯥꯒꯤ ꯃꯊꯛꯇ ꯐꯔꯖ ꯑꯣꯏꯔꯤꯃꯤ ꯁꯤꯒꯤꯁꯤ꯫ ꯁꯋꯥꯕ ꯑꯝꯇ ꯐꯪꯍꯜꯂꯔꯣꯏꯁꯦꯕ ꯅꯃꯥꯖꯁꯤ ꯁꯣꯟꯕ ꯀꯥꯟꯗ꯫ ꯐꯪꯗꯕ ꯇꯥꯔꯒꯁꯨ ꯅꯃꯥꯖꯁꯤ ꯁꯣꯟꯕ ꯃꯥꯏ ꯃꯊꯛꯇ ꯐꯔꯖꯅꯦꯕ꯫ ꯑꯗꯨ ꯃꯄꯨꯟꯁꯤ ꯆꯨꯞꯄ ꯅꯃꯥꯖ ꯁꯣꯟꯕ ꯇꯥꯔꯒꯁꯨ ꯑꯜꯂꯥꯍꯅ ꯃꯥꯕꯨ ꯁꯦꯝꯕꯤꯔꯛꯏꯕ ꯑꯁꯤꯒꯤ ꯃꯤꯅꯠ ꯑꯃꯒꯤ, ꯁꯦꯀꯦꯟ ꯑꯃꯒꯤ, ꯃꯥꯒꯤ ꯃꯄꯨꯟꯁꯤ ꯄꯤꯔꯛꯏꯁꯤꯒꯤ ꯃꯤꯅꯠ ꯑꯃ, ꯁꯦꯀꯦꯟ ꯑꯃꯒꯤ ꯇꯧꯕꯤꯃꯟ ꯎꯠꯄ ꯉꯝꯕ ꯅꯠꯇꯦꯕ ꯅꯃꯥꯖꯁꯤꯈꯛ꯫ ꯑꯗꯨꯕꯨ ꯑꯜꯂꯥꯍꯅ ꯕꯟꯗꯥꯁꯤꯡꯗ ꯅꯨꯡꯁꯤꯕꯗꯒꯤ ꯅꯃꯥꯖꯒꯤ ꯍꯨꯀꯝꯁꯤ ꯇꯧꯔꯦ, ꯑꯗꯨꯒ ꯅꯃꯥꯖꯁꯤ ꯁꯣꯟꯕ ꯃꯇꯝꯗ ꯁꯋꯥꯕ ꯑꯃꯒ ꯄꯤꯔꯤꯃꯦꯕ꯫ ꯁꯣꯟꯗꯕ ꯇꯥꯔꯦ, ꯒꯨꯅꯥ ꯄꯨꯔꯒꯅꯤ, ꯁꯣꯟꯕ ꯃꯇꯝꯗ ꯁꯋꯥꯕ ꯄꯤꯔꯤꯃꯦꯕ ꯑꯃꯨꯛꯀ꯫ ꯑꯗꯨꯅ ꯀꯅꯥꯒꯨꯝꯕ ꯕꯟꯗꯥꯅ ꯅꯃꯥꯖ ꯃꯇꯝ ꯑꯃ ꯁꯣꯟꯕ ꯃꯇꯝꯗ ꯅꯃꯥꯖ 25ꯗꯩꯅ 27 ꯐꯥꯎꯒꯤ ꯁꯋꯥꯕ ꯄꯤꯅꯕꯤꯑꯅ ꯍꯥꯏꯔꯤꯁꯦ꯫ ꯅꯃꯥꯖ 25ꯗꯩꯅ 27 ꯐꯥꯎꯒꯤ ꯁꯋꯥꯕ ꯄꯤꯅꯕꯤꯑꯅ ꯍꯥꯏꯔꯤꯁꯦ꯫ ꯑꯗꯨ ꯁꯤꯒꯤ ꯃꯔꯝ ꯑꯣꯏꯔꯒ ꯑꯩꯈꯣꯏ ꯍꯌꯦꯡ ꯖꯟꯅꯠ ꯆꯪꯉꯨꯅꯤꯡꯉꯥꯏꯒꯤ ꯖꯔꯤꯌꯥ ꯑꯣꯏꯍꯟꯗꯧꯔꯤꯃꯦꯕ꯫ ꯑꯗꯨꯅ ꯃꯤꯄꯨꯝ ꯈꯨꯗꯤꯡꯃꯛꯀꯤ ꯃꯊꯛꯇ ꯅꯃꯥꯖ ꯁꯣꯟꯕ ꯑꯜꯂꯥꯍꯒꯤ ꯃꯥꯏꯀꯩꯗꯒꯤ ꯐꯔꯖꯅꯤ꯫ ꯀꯔꯤꯒꯨꯝꯕ ꯀꯅꯥꯒꯨꯝꯕ ꯕꯟꯗꯥꯅ ꯅꯃꯥꯖ ꯁꯣꯟꯗꯕꯤꯗ ꯅꯃꯥꯖꯁꯤ ꯃꯄꯨꯡ ꯐꯥꯅ ꯄꯨꯗꯕꯤꯗ ꯍꯟꯈꯤꯕ ꯇꯥꯔꯦ, ꯑꯗꯨ ꯑꯣꯏꯕ ꯇꯥꯔꯒꯗꯤ ꯑꯍꯥꯟꯕꯗ ꯀꯕꯔꯗꯒꯤ ꯍꯧꯅ ꯆꯠꯄꯅꯤ, ꯃꯩꯗꯥꯅꯦ ꯃꯍꯁꯔꯗ ꯑꯋꯥꯕ ꯇꯥꯔꯅꯤ, ꯑꯃꯗꯤ ꯑꯔꯣꯏꯕ ꯊꯪꯗ ꯑꯍꯥꯟꯕ ꯑꯜꯂꯥꯍꯅ ꯍꯤꯁꯥꯕ ꯂꯧꯔꯛꯄ ꯃꯇꯝꯗ ꯅꯃꯥꯖꯒꯤ ꯍꯤꯁꯥꯕ ꯂꯧꯔꯛꯄ ꯀꯥꯟꯗ ꯁꯨꯗ꯭ꯔꯗꯤ ꯑꯗꯨꯝ ꯅꯥꯀꯜ ꯑꯃꯗ ꯉꯥꯏꯈꯣꯅ ꯉꯥꯏꯍꯜꯂꯒ ꯏꯟꯊꯈ꯭ꯔꯅꯦꯕ ꯑꯃ ꯀꯣꯝꯗꯨꯗ, ꯑꯩꯈꯣꯏꯅ ꯆꯠꯅꯤꯡꯗꯕ ꯀꯣꯝꯗꯨꯗ꯫ ꯑꯗꯨꯕꯨ ꯃꯣꯃꯤꯟ ꯑꯃ ꯑꯣꯏꯕꯒꯤ ꯆꯍꯤ ꯀꯌꯥꯒꯤ ꯃꯇꯨꯡꯗ ꯑꯝꯇꯪ ꯀꯥꯔꯛꯑꯦꯅ ꯍꯥꯏꯕ ꯇꯥꯔꯒꯁꯨ, ꯇꯥꯔꯨꯗꯧꯗꯨ ꯑꯔꯥꯏꯕ ꯃꯐꯝꯗꯗꯤ ꯅꯠꯇꯦꯕ, ꯃꯩꯗꯅꯦꯕ, ꯃꯩꯗꯅꯦꯕ ꯇꯥꯔꯨꯗꯧꯔꯤꯁꯤ꯫ ꯑꯩꯈꯣꯏ ꯗꯨꯅꯤꯌꯥꯒꯤ ꯃꯩꯁꯤꯗꯤ, ꯑꯩꯈꯣꯏ ꯗꯨꯅꯤꯌꯥꯒꯤ ꯃꯩꯁꯤ ꯖꯍꯟꯅꯝꯒꯤ ꯃꯩꯗꯨꯗꯒꯤ 70ꯔꯛ ꯆꯥꯝꯊꯣꯔꯛꯑꯕ ꯃꯇꯨꯡꯗꯅꯦꯕ ꯑꯩꯈꯣꯏ ꯗꯨꯅꯤꯌꯥꯒꯤ ꯃꯩꯁꯤꯁꯨ꯫ ꯗꯨꯅꯤꯌꯥꯒꯤ ꯃꯩꯁꯤꯗꯁꯨ ꯇꯦꯝꯄꯔꯦꯆꯔ ꯋꯥꯡꯕ ꯃꯩ, ꯅꯦꯝꯕ ꯃꯩ ꯃꯌꯥꯝ ꯑꯃ ꯂꯩꯔꯤꯗꯅ꯫ ꯁꯨꯃꯥꯏꯅ ꯇꯧꯗꯅ ꯖꯍꯟꯅꯝꯒꯤ ꯃꯩꯁꯤꯗꯤ, ꯃꯩꯁꯤ ꯁꯥꯕꯒꯤ ꯃꯩꯁꯥꯁꯤ ꯍꯦꯟꯃꯟꯗꯅ ꯃꯨꯏꯌꯦꯕ꯫ ꯑꯗꯣ ꯑꯗꯨꯒꯤ ꯍꯧꯖꯤꯛꯀꯤ ꯃꯇꯝꯒꯤ ꯃꯩꯁꯤꯗ ꯑꯩꯈꯣꯏꯅ ꯉꯥꯏꯍꯥꯛꯇꯪ, ꯁꯦꯀꯦꯟ ꯑꯃꯇꯪ ꯑꯩꯈꯣꯏꯒꯤ ꯈꯨꯠ ꯅꯠꯇ꯭ꯔꯒ ꯈꯣꯡ ꯊꯝꯃꯒ ꯃꯩꯁꯤꯗ ꯆꯥꯛꯍꯟꯕ ꯉꯝꯗꯦꯕ꯫ ꯑꯗꯣ ꯍꯧꯖꯤꯛꯀꯤ ꯃꯇꯝ ꯀꯔꯤꯗꯨꯗ ꯖꯍꯟꯅꯝꯒꯤ ꯃꯩꯁꯤꯗ ꯏꯁꯥ ꯄꯨꯝꯅꯃꯛ ꯇꯥꯔꯒ ꯊꯋꯥꯏꯁꯨ ꯆꯠꯄꯤꯒꯗꯕ ꯅꯠꯇ꯭ꯔꯕ? ꯑꯗꯨꯗ ꯀꯔꯝꯍꯥꯏꯅ ꯑꯩꯈꯣꯏ ꯂꯦꯜꯂꯨꯒꯅꯤ? ꯑꯗꯣ ꯍꯥꯏꯔꯤꯕ ꯅꯃꯥꯖꯁꯤ ꯃꯄꯨꯡ ꯐꯥꯅ ꯁꯣꯟꯈꯤꯗꯕ ꯇꯥꯔꯒꯗꯤ ꯑꯩꯈꯣꯏꯒꯤ ꯏꯊꯛꯇ ꯂꯟꯗꯣꯟꯗꯨ ꯁꯤꯡꯍꯧꯗꯕꯒꯤ ꯁꯖꯥ ꯐꯪꯉꯨꯗꯧꯔꯤꯃꯦꯕ꯫ ꯑꯗꯨꯒ ꯍꯥꯏꯔꯤꯁꯤ ꯀꯅꯥꯒꯨꯝꯕ ꯃꯤ ꯕꯟꯗꯥ ꯑꯃ ꯃꯥꯁꯤ ꯅꯃꯥꯖ ꯁꯣꯟꯗ꯭ꯔꯦꯕ, ꯅꯃꯥꯖꯤ ꯑꯣꯏꯗ꯭ꯔꯦ꯫ ꯑꯗꯨ ꯑꯣꯏꯕ ꯇꯥꯔꯒꯗꯤ ꯃꯥꯅ ꯇꯧꯕ ꯍꯔ ꯑꯐꯕ ꯑꯃꯜ ꯈꯨꯗꯤꯡꯃꯛꯁꯨ ꯑꯃ ꯐꯥꯎꯕ ꯑꯜꯂꯥꯍꯅ ꯀꯕꯨꯜ ꯇꯧꯗꯦ꯫ ꯅꯃꯥꯖ ꯁꯣꯟꯗꯕꯤꯗ ꯑꯇꯣꯞꯄ ꯑꯐꯕ ꯑꯃꯜ ꯇꯧꯔꯦꯅꯦ, ꯑꯗꯣ ꯃꯥꯒꯤ ꯑꯐꯕ ꯑꯃꯜꯁꯤꯡꯗꯣ ꯑꯃ ꯐꯥꯎꯕ ꯑꯜꯂꯥꯍꯅ ꯀꯕꯨꯜ ꯇꯧꯕꯤꯔꯣꯏꯌꯦ꯫ ꯑꯗꯨꯗꯤ ꯅꯃꯥꯖ ꯁꯣꯟꯗꯕ ꯃꯤꯅ ꯁꯗꯀꯥ ꯄꯤꯔꯁꯨ ꯑꯜꯂꯥꯍꯅ ꯀꯕꯨꯜ ꯇꯧꯔꯣꯏꯗꯧꯔꯤ, ꯃꯔꯝꯗꯤ ꯅꯃꯥꯖ ꯁꯣꯟꯗꯕꯅꯤꯅ꯫ ꯑꯗꯨꯗꯒꯤ ꯃꯥꯅ ꯅꯃꯥꯖ ꯁꯣꯟꯗꯕ ꯃꯤꯁꯤꯅ ꯃꯌꯥꯝ ꯑꯃ ꯑꯐꯕ ꯇꯧꯔꯦꯅꯦ, ꯑꯗꯨ ꯑꯣꯏꯔꯁꯨ ꯑꯃ ꯐꯥꯎꯕ ꯑꯜꯂꯥꯍꯒꯤ ꯃꯅꯥꯛꯇ ꯀꯕꯨꯜ ꯑꯣꯏꯔꯣꯏꯕ꯫ ꯑꯗꯨ ꯅꯃꯥꯖ ꯁꯣꯜꯂꯦ, ꯑꯗꯨꯒ ꯑꯐꯕ ꯑꯃꯐꯥꯎ ꯇꯧꯕ ꯉꯝꯗ꯭ꯔꯦꯕ, ꯑꯗꯨ ꯑꯣꯏꯕ ꯇꯥꯔꯒꯁꯨ ꯑꯜꯂꯥꯍꯅ ꯅꯨꯡꯁꯤꯕ ꯕꯟꯗꯥꯒꯤ ꯃꯅꯨꯡꯗꯗꯤ ꯆꯟꯒꯅꯦꯕ꯫ ꯑꯗꯨꯅꯤ ꯅꯃꯥꯖ ꯁꯣꯟꯗꯕ ꯃꯤꯁꯤ꯫ ꯑꯗꯨꯒꯤ ꯑꯃꯅ ꯀꯔꯤ, ꯀꯅꯥꯒꯨꯝꯕ ꯃꯤ ꯑꯃ ꯅꯃꯥꯖ ꯁꯣꯟꯗ꯭ꯔꯦ, ꯑꯗꯨ ꯑꯣꯏꯔꯗꯤ ꯑꯐꯕ ꯃꯤꯁꯤꯡꯅ ꯇꯧꯔꯛꯄ ꯗꯨꯋꯥꯁꯤ ꯃꯥꯒꯤ ꯃꯊꯛꯇ ꯌꯧꯔꯣꯏꯌꯦ꯫ ꯅꯃꯥꯖ ꯁꯣꯟꯗꯕ ꯃꯤꯁꯤꯡꯒꯤ ꯑꯖꯥꯕꯇꯣ ꯗꯨꯅꯤꯌꯥꯗ ꯃꯉꯥ, ꯑꯈꯤꯔꯠꯇ ꯑꯗꯨꯛ ꯑꯩꯅ ꯍꯥꯏꯕꯗꯣ, ꯑꯗꯨꯒꯤꯗꯨꯗ ꯌꯥꯎꯈ꯭ꯔꯤꯗꯨ꯫ ꯅꯃꯥꯖ ꯁꯣꯟꯗꯕ ꯃꯤꯁꯤ ꯁꯤꯒꯤ ꯃꯊꯛꯇ ꯑꯐꯕ ꯃꯤꯁꯤꯡꯅ, ꯑꯐꯕ ꯃꯤꯅ ꯇꯧꯔꯛꯄ ꯗꯨꯋꯥ ꯃꯉꯣꯟꯗ ꯌꯧꯔꯣꯏ ꯍꯥꯏꯕꯗꯤ, ꯀꯅꯥꯒꯨꯝꯕ ꯃꯤꯅ ꯑꯐꯕ ꯃꯤ, ꯑꯜꯂꯥꯍꯒꯤ ꯕꯟꯗꯥ, ꯑꯆꯧꯕ ꯑꯜꯂꯥꯍ ꯋꯥꯂꯥꯁꯤꯡꯅ ꯗꯨꯋꯥ ꯇꯧꯕ ꯀꯥꯟꯗ, "ꯑꯦ ꯑꯜꯂꯥꯍ, ꯃꯣꯃꯤꯟ ꯃꯨꯁꯜꯃꯥꯟꯁꯤꯡꯒꯤ ꯃꯊꯛꯇ ꯇꯥꯔꯤꯕ ꯑꯋꯥ ꯑꯅꯥꯁꯤ ꯀꯣꯛꯊꯣꯛꯄꯤꯌꯣꯅ" ꯅꯤꯔꯦꯅꯦ꯫ ꯑꯗꯣ ꯃꯣꯃꯤꯟ ꯃꯨꯁꯜꯃꯥꯟꯗꯤ ꯄꯨꯝꯅꯃꯛ ꯍꯥꯏꯔꯤꯃꯦꯕ꯫ ꯑꯗꯣ ꯃꯨꯁꯜꯃꯥꯟꯅꯦꯅ ꯂꯩꯔꯒ ꯅꯃꯥꯖ ꯁꯣꯟꯗꯕ ꯃꯤꯁꯤꯡꯗꯣ, ꯑꯗꯨ ꯃꯈꯣꯏꯒꯤ ꯃꯊꯛꯇꯗꯤ ꯍꯥꯏꯔꯤꯕ ꯀꯔꯤꯁꯤ ꯗꯨꯋꯥꯗꯨ ꯌꯧꯔꯔꯣꯏꯕ꯫ ꯅꯃꯥꯖ ꯁꯣꯟꯕ ꯃꯤꯁꯤꯡꯗ ꯈꯛꯇ ꯌꯧꯒꯅꯤ, ꯁꯣꯟꯗꯕ ꯃꯤꯗꯗꯤ ꯑꯗꯨꯒꯤ ꯗꯨꯋꯥꯗꯨ ꯌꯧꯔꯔꯣꯏꯕ꯫ ꯑꯗꯣ ꯀꯅꯥꯒꯨꯝꯕ ꯃꯤ ꯑꯃ ꯅꯥꯗ ꯂꯩꯔꯦ, ꯅꯥꯗ ꯂꯩꯕꯁꯤꯗ ꯍꯥꯏꯔꯦ, "ꯗꯨꯋꯥ ꯑꯝꯇ ꯇꯧꯕꯤꯌꯣꯅ"꯫ ꯅꯥꯔ ꯂꯩꯔꯤ ꯃꯤꯁꯤ ꯅꯃꯥꯖꯤ ꯅꯠꯇꯦꯕ꯫ ꯑꯗꯨ ꯃꯥꯏ ꯃꯊꯛꯇ ꯑꯐꯕ ꯃꯤ ꯃꯌꯥꯝ ꯑꯃꯅ ꯃꯈꯨꯠ ꯊꯥꯡꯒꯠꯇꯅ ꯗꯨꯋꯥ ꯇꯧꯔꯁꯨ ꯃꯉꯣꯟꯗ ꯍꯥꯏꯔꯤꯕ ꯗꯨꯋꯥꯁꯤꯡꯗꯣ ꯑꯝꯇ ꯌꯧꯔꯣꯏꯁꯤ꯫ ꯑꯗꯣ ꯉꯁꯥꯏꯒꯤ ꯗꯨꯋꯥ ꯇꯧꯔꯤꯕ ꯃꯤꯗꯨ ꯑꯗꯨꯗꯣ ꯐꯠꯇꯕꯒꯤ ꯅꯠꯇꯦꯕ꯫ ꯗꯨꯋꯥ ꯇꯧꯔꯤꯕ ꯃꯤꯗꯨꯗꯤ ꯃꯥꯒꯤ ꯃꯐꯝꯗ ꯐꯔꯤꯃꯦꯕ꯫ ꯑꯗꯨ ꯖꯤꯁꯀꯤꯗꯃꯛꯇ ꯗꯨꯋꯥ ꯇꯧꯕꯤꯔꯤꯕ ꯃꯤꯗꯣ ꯑꯗꯨꯗ ꯌꯧꯕ ꯉꯝꯗꯕꯩꯅꯦꯕ꯫ ꯃꯥꯒꯤ ꯗꯨꯋꯥꯗꯨꯗꯤ ꯑꯜꯂꯥꯍꯒꯤ ꯃꯅꯥꯛꯇ ꯌꯧꯔꯤꯃꯤ, ꯑꯐꯕ ꯃꯤꯗꯨꯒꯤ ꯗꯨꯋꯥꯗꯤ꯫ ꯑꯗꯨ ꯃꯥꯅ ꯍꯥꯏꯕꯤꯔꯤꯕ, ꯁꯤꯐꯥꯔꯤꯁ ꯇꯧꯔꯤꯕ, ꯔꯤꯀ꯭ꯋꯦꯁ ꯇꯧꯔꯤꯕ ꯃꯤꯗꯣ, ꯑꯗꯨꯗꯣ ꯃꯇꯤꯛ ꯆꯥꯗꯕ ꯑꯣꯏꯕꯅꯤꯅ, ꯃꯥꯒꯤ ꯍꯛꯇ ꯗꯨꯋꯥꯗꯨ ꯌꯧꯗꯕꯒꯤꯅꯦꯕ꯫ ꯑꯗꯨꯅ ꯅꯃꯥꯖꯤ ꯑꯣꯏꯗꯕ ꯇꯥꯔꯒꯗꯤ ꯃꯤꯅ ꯇꯧꯔꯛꯄ ꯗꯨꯋꯥꯁꯨ ꯌꯧꯔꯛꯇ꯭ꯔꯕ, ꯑꯩ ꯏꯁꯥꯅ ꯇꯧꯕ ꯗꯨꯋꯥꯁꯨ ꯀꯕꯨꯜ ꯑꯣꯏꯗ꯭ꯔꯕ, ꯑꯩꯅ ꯇꯧꯕ ꯑꯐꯕ ꯊꯕꯛꯁꯨ ꯑꯝꯇ ꯑꯜꯂꯥꯍ ꯃꯅꯥꯛꯇ ꯌꯧꯗ꯭ꯔꯕ, ꯑꯗꯨ ꯑꯣꯏꯔꯗꯤ ꯑꯩꯁꯤ ꯃꯣꯃꯤꯟꯅꯦꯅ ꯍꯤꯡꯕꯒꯤ ꯀꯩꯝꯇ ꯀꯥꯟꯅꯗ꯭ꯔꯦꯕ꯫ ꯑꯗꯨꯅ ꯅꯃꯥꯖꯁꯤꯒꯤ ꯃꯇꯥꯡꯗ ꯍꯥꯏꯔꯤꯁꯤ, ꯐꯝꯃꯒ ꯁꯣꯟꯕ ꯉꯝꯗꯕꯗ ꯐꯥꯎꯕ ꯍꯤꯞꯄꯒ ꯐꯥꯎꯕ ꯁꯣꯜꯂꯨ ꯍꯥꯏꯔꯤꯃꯦꯕ꯫ ꯅꯃꯥꯖꯁꯤꯗꯤ ꯑꯩꯈꯣꯏ ꯈꯨꯗꯤꯡꯃꯛ ꯊꯥꯗꯣꯛꯇꯅꯤꯡꯉꯥꯏ ꯀꯟꯅ ꯍꯣꯠꯅꯁꯦꯕ, ꯏꯟꯁꯥꯜꯂꯥꯍ꯫ ꯀꯌꯥꯃꯠꯀꯤ ꯅꯨꯃꯤꯠꯇ ꯕꯦꯏꯃꯥꯟꯁꯤꯡꯗ ꯑꯜꯂꯥꯍꯅ ꯍꯥꯏꯒꯅꯤ, "ꯑꯩꯒꯤ ꯕꯟꯗꯥꯁꯤꯡꯒꯤ ꯀꯥꯡꯂꯨꯞ ꯑꯃ ꯂꯩꯔꯝꯃꯤ, ꯃꯈꯣꯏꯁꯤꯡ ꯑꯗꯨꯅ ꯑꯩꯉꯣꯟꯗ ꯍꯥꯏꯖꯩ, 'ꯍꯦ ꯑꯩꯈꯣꯏꯒꯤ ꯃꯄꯨ, ꯑꯩꯈꯣꯏ ꯏꯃꯥꯟ ꯄꯨꯖꯔꯛꯂꯦ, ꯑꯗꯨꯅ ꯑꯩꯈꯣꯏꯕꯨ ꯀꯣꯛꯄꯤꯌꯨ ꯑꯃꯁꯨꯡ ꯑꯩꯈꯣꯏꯕꯨ ꯊꯧꯖꯥꯟꯕꯤꯌꯨ'"꯫ ꯅꯍꯥꯛꯇꯤ ꯊꯧꯖꯥꯟ ꯇꯧꯕꯤꯕ ꯉꯝꯕ ꯈꯨꯗꯤꯡꯃꯛꯇꯒꯤ ꯍꯦꯟꯅ ꯊꯧꯖꯥꯟ ꯇꯧꯕꯤꯕ ꯉꯝꯃꯤ꯫ ꯃꯈꯣꯏꯁꯤꯡ ꯑꯗꯨꯕꯨ ꯕꯦꯏꯃꯥꯟ ꯅꯈꯣꯏꯅ ꯐꯥꯒꯤ ꯖꯨꯒꯥꯏ ꯇꯧꯗꯨꯅ ꯅꯣꯛꯅꯔꯝꯃꯤ, ꯃꯔꯝ ꯑꯗꯨꯅ ꯅꯈꯣꯏꯅ ꯑꯩꯕꯨ ꯅꯤꯡꯁꯤꯡꯕ ꯉꯝꯈꯤꯗꯔꯦ꯫ ꯃꯈꯣꯏꯁꯤꯡ ꯑꯗꯨꯅ ꯈꯥꯡꯕ ꯀꯟꯈꯤꯕ ꯑꯗꯨꯒꯤ ꯃꯍꯨꯠ ꯄꯦꯟꯕꯤꯔꯦ ꯑꯃꯁꯨꯡ ꯃꯈꯣꯏꯁꯤꯡ ꯑꯗꯨ ꯃꯥꯏ ꯄꯥꯛꯂꯕꯅꯤ꯫ ꯕꯦꯏꯃꯥꯟꯁꯤꯡ ꯍꯥꯏꯕꯗꯤ ꯏꯃꯥꯟ ꯋꯥꯂꯥ ꯅꯠꯇꯕꯁꯤꯡꯗ ꯑꯜꯂꯥꯍꯅ ꯍꯥꯏꯗꯧꯔꯤꯃꯦꯕ, ꯏꯃꯥꯟ ꯋꯥꯂꯥꯁꯤꯡꯒꯤꯗꯃꯛꯇ꯫ رجال لا تلهيهم تجارة ولا بيع عن ذكر الله. ꯏꯃꯥꯟ ꯃꯄꯨꯡ ꯐꯥꯔꯕ ꯃꯤꯁꯤꯡ ꯑꯗꯨꯕꯨ ꯊꯥꯒꯠꯄꯤꯔꯤ, ꯃꯈꯣꯏꯁꯤꯡ ꯑꯗꯨꯗꯤ ꯂꯩꯕ ꯌꯣꯟꯕꯒꯤ ꯊꯕꯛꯅ ꯑꯜꯂꯥꯍꯒꯤ ꯖꯤꯀꯔꯗꯒꯤ ꯊꯤꯡꯕ ꯉꯝꯗꯦ꯫ ولذكر الله أكبر. ꯑꯜꯂꯥꯍꯕꯨ ꯅꯤꯡꯖꯕꯗꯤ ꯑꯆꯧꯕ ꯃꯔꯨ ꯑꯣꯏꯕ ꯄꯣꯠꯁꯛ ꯑꯃꯅꯤ꯫ ꯂꯩꯕ ꯌꯣꯟꯕꯁꯤꯡꯅ ꯃꯈꯣꯏꯕꯨ ꯑꯜꯂꯥꯍꯒꯤ ꯖꯤꯀꯔꯗꯒꯤ ꯊꯤꯡꯕ ꯉꯝꯗꯦ ꯍꯥꯏꯔꯤꯁꯦ꯫ رجال لا تلهيهم تجارة ولا بيع عن ذكر الله. ꯁꯤꯒꯤꯁꯤ ꯂꯩꯕ ꯌꯣꯟꯕ ꯈꯛꯇ ꯅꯠꯇꯅ ꯗꯨꯅꯤꯌꯥꯒꯤ ꯀꯣꯏꯕꯤ ꯊꯕꯛ ꯈꯨꯗꯤꯡꯃꯛꯅ ꯑꯜꯂꯥꯍꯒꯤ ꯖꯤꯀꯔꯗꯒꯤ, ꯍꯥꯏꯕꯗꯤ ꯑꯜꯂꯥꯍꯒꯤ ꯏꯕꯥꯗꯠꯇꯒꯤ ꯊꯤꯡꯕ ꯉꯝꯗꯦꯕ, ꯑꯜꯂꯥꯍꯒꯤ ꯏꯕꯥꯗꯠꯇꯒꯤ꯫ ꯖꯦꯁꯦ ꯀꯦ ꯑꯩꯈꯣꯏꯒꯤ ꯃꯔꯛꯇ ꯑꯣꯏꯅꯔꯤꯕꯁꯤꯅ ꯀꯔꯤꯅꯣ? ꯑꯩ ꯊꯕꯛ ꯑꯃ ꯁꯨꯔꯤ, ꯑꯗꯣ ꯑꯩ ꯅꯃꯥꯖ ꯃꯇꯝ ꯑꯣꯏꯔꯛꯄ ꯀꯥꯟꯗ ꯑꯩ ꯊꯕꯛꯇꯨ ꯊꯥꯗꯣꯛꯑꯝꯃꯒ ꯅꯃꯥꯖ ꯁꯣꯟꯕ ꯆꯪꯕ ꯉꯝꯗ꯭ꯔꯦꯅꯦ꯫ ꯑꯗꯣ ꯑꯩ ꯀꯔꯤꯒꯨꯝꯕ ꯑꯩꯒꯤ ꯑꯀꯟꯅ ꯁꯨꯔꯝꯃꯤꯕ ꯊꯕꯛꯇꯨ ꯑꯣꯏꯔꯁꯨ ꯅꯃꯥꯖ ꯃꯇꯝ ꯑꯣꯏꯔꯛꯄ ꯀꯥꯟꯗ ꯅꯃꯥꯖ ꯃꯇꯝꯗꯨꯒꯤ ꯃꯤꯅꯠ 5ꯗꯨ 10ꯗꯨ ꯀꯥꯏꯊꯣꯛꯑꯒ ꯑꯩ ꯅꯃꯥꯖ ꯁꯣꯟꯕ ꯆꯪꯉꯛꯑꯒ ꯅꯃꯥꯖ ꯁꯣꯟꯕ꯫ ꯑꯗꯨ ꯑꯣꯏꯕ ꯇꯥꯔꯒꯗꯤ ꯉꯁꯥꯏꯒꯤ رجال لا تلهيهم تجارة ولا بيع عن ذكر الله ꯍꯥꯏꯔꯤꯕ ꯃꯤꯑꯣꯏꯁꯤꯡꯁꯤꯒꯤ ꯃꯅꯨꯡꯗ ꯑꯩ ꯆꯟꯒꯅꯦꯕ꯫ ꯑꯜꯂꯥꯍꯅ ꯍꯥꯏꯔꯤꯁꯦ, ꯑꯗꯨꯒꯨꯝꯕ ꯑꯐꯕ ꯃꯤꯑꯣꯏꯁꯤꯡꯗꯨꯗꯤ ꯃꯈꯣꯏꯗ ꯗꯨꯅꯤꯌꯥꯒꯤ ꯂꯩꯕ ꯌꯣꯟꯕ ꯊꯕꯛ ꯊꯧꯔꯝꯁꯤꯡꯅ ꯑꯜꯂꯥꯍꯒꯤ ꯏꯕꯥꯗꯠꯇꯒꯤ ꯊꯤꯡꯕ ꯉꯝꯗꯦꯅ ꯑꯜꯂꯥꯍꯅ ꯍꯥꯟꯅ ꯍꯥꯏꯈ꯭ꯔꯝꯃꯦꯕ꯫ ꯑꯗꯣ ꯑꯩꯈꯣꯏꯒꯤ ꯊꯕꯛ ꯊꯧꯔꯝꯁꯤꯅ ꯑꯩꯈꯣꯏꯕꯨ ꯏꯕꯥꯗꯠꯇꯒꯤ ꯊꯤꯡꯉꯤꯕ꯭ꯔꯥ ꯊꯤꯡꯗꯕ꯭ꯔꯥ? ꯀꯔꯤꯒꯨꯝꯕ ꯑꯩꯈꯣꯏꯁꯤ ꯊꯕꯛ ꯑꯆꯧꯕ ꯇꯧꯔꯝꯃꯁꯨ ꯑꯜꯂꯥꯍꯒꯤ ꯏꯕꯥꯗꯠ ꯃꯇꯝ ꯌꯧꯔꯛꯄꯗ ꯑꯗꯨ ꯄꯨꯝꯅꯃꯛꯇꯨ ꯊꯥꯗꯣꯛꯑꯒ ꯑꯜꯂꯥꯍꯒꯤ ꯃꯥꯏꯀꯩꯗ ꯃꯥꯏ ꯑꯣꯟꯁꯤꯟꯕ ꯇꯥꯔꯦ꯫ ꯑꯗꯨ ꯑꯣꯏꯔꯗꯤ ꯑꯜꯂꯥꯍꯅ ꯑꯐꯕꯅꯦꯅ ꯍꯥꯏꯔꯤꯕ ꯃꯤꯁꯤꯡꯗꯣ ꯑꯗꯨꯒꯤ ꯃꯅꯨꯡꯗ ꯑꯩꯈꯣꯏ ꯆꯜꯂꯦꯕ꯫ ꯑꯗꯨ ꯉꯝꯗ ꯇꯥꯔꯒꯗꯤ ꯑꯩꯈꯣꯏ ꯑꯐꯕꯅꯦꯅ ꯑꯜꯂꯥꯍꯅ ꯍꯥꯏꯔꯤꯁꯤꯡꯁꯤꯗꯗꯤ ꯆꯟꯗ꯭ꯔꯦꯕ꯫ ꯑꯩ ꯏꯁꯥꯈꯛꯅ ꯑꯩ ꯑꯐꯕꯅꯦꯅ ꯈꯟꯖꯕꯩ ꯋꯥꯗꯤ ꯇꯣꯉꯥꯟꯕ ꯋꯥꯅꯤꯗꯅ꯫ ꯑꯗꯨꯕꯨꯗꯤ ꯈꯜꯂꯛꯄ ꯃꯇꯝꯗꯗꯤ ꯗꯨꯅꯤꯌꯥꯗ ꯈ꯭ꯋꯥꯏꯗꯒꯤ ꯍꯦꯟꯅ ꯐꯕ ꯃꯤ ꯀꯅꯥꯅꯣ? ꯑꯩꯅꯤ ꯍꯥꯏꯔꯤꯃꯦꯕ꯫ ꯑꯗꯣ ꯑꯩꯅ ꯈꯟꯕꯗꯨ ꯈꯛꯅ ꯑꯩ ꯑꯐꯕ ꯑꯣꯏꯕꯗꯤ ꯅꯠꯇꯦꯕ꯫ ꯃꯔꯝꯗꯤ ꯑꯜꯂꯥꯍꯒꯤ ꯃꯤꯠꯌꯦꯡꯗ ꯀꯔꯝꯕ ꯃꯤꯅꯣ ꯑꯐꯕ ꯍꯥꯏꯔꯤꯁꯤ ꯁꯤꯗ ꯑꯜꯂꯥꯍꯅ ꯍꯥꯏꯈ꯭ꯔꯦꯕ꯫ ꯑꯩꯒꯤ ꯃꯤꯠꯌꯦꯡꯗ ꯑꯐꯕ ꯃꯤꯁꯤꯗꯤ ꯑꯗꯨꯒꯤ ꯃꯤꯗꯨꯅꯤ, ꯑꯩꯒꯤ ꯏꯕꯥꯗꯠꯀꯤ ꯃꯇꯝ ꯌꯧꯔꯛꯄ ꯃꯇꯝꯗ ꯑꯜꯂꯥꯍꯒꯤ ꯖꯤꯀꯔꯗꯒꯤ ꯃꯈꯣꯏꯒꯤ ꯗꯨꯅꯤꯌꯥꯒꯤ ꯊꯕꯛꯅ ꯊꯤꯡꯗꯦꯅ ꯍꯥꯏꯔꯤꯕꯁꯤ ꯑꯐꯕ ꯃꯤꯗꯨꯅꯦꯕ꯫ ꯑꯗꯨ ꯑꯣꯏꯔꯗꯤ ꯑꯩꯁꯦ ꯑꯐꯕ ꯃꯤꯗ ꯆꯜꯂꯤꯕ꯭ꯔꯥ ꯆꯟꯗꯕ꯭ꯔꯥꯁꯦ ꯑꯩꯒꯤ ꯊꯕꯛ ꯊꯧꯔꯝꯗꯨꯅ ꯇꯥꯛꯑꯅꯦꯕ꯫ ꯏꯪꯈꯣꯜ ꯁꯨꯔꯝꯃꯦ, ꯅꯍꯥꯛꯇꯪꯒ ꯅꯍꯥꯛꯇꯪꯒ ꯍꯥꯏꯅ ꯖꯣꯍꯣꯔ ꯃꯇꯝꯗꯩ ꯊꯣꯛꯈꯤꯕꯁꯤꯅ ꯃꯒ꯭ꯔꯤꯕ ꯃꯇꯝꯗ ꯍꯟꯖꯤꯜꯂꯛꯑꯦ꯫ ꯑꯁꯔ ꯃꯒ꯭ꯔꯤꯕ ꯖꯣꯍꯣꯔ ꯅꯃꯥꯖ ꯀꯖꯥ ꯑꯣꯏꯊꯣꯛꯈꯤꯕꯗ ꯑꯩꯈꯣꯏꯗ ꯀꯔꯤꯝ ꯐꯥꯎ ꯂꯨꯝꯗ꯭ꯔꯦꯅꯦ꯫ ꯑꯗꯨ ꯑꯣꯏꯔꯗꯤ ꯁꯤꯗ ꯆꯟꯗ꯭ꯔꯦꯕ ꯑꯩ꯫ ꯅꯍꯥꯛꯇꯪ ꯑꯩꯁꯤ ꯊꯕꯛ ꯑꯃ ꯀꯥꯏꯊꯣꯛꯑꯒ ꯑꯜꯂꯥꯍꯒꯤꯗꯃꯛꯇꯅꯦꯅ ꯀꯥꯏꯊꯣꯛꯄ ꯉꯝꯃꯦ, ꯑꯗꯨ ꯑꯣꯏꯔꯗꯤ ꯑꯩ ꯉꯝꯃꯦ꯫ ꯑꯗꯨꯗꯤ ꯑꯜꯂꯥꯍꯅ ꯑꯐꯕꯅꯦ ꯍꯥꯏꯔꯤꯁꯤꯒꯤ ꯃꯔꯛꯇ ꯑꯩꯈꯣꯏ ꯆꯟꯅꯤꯡꯉꯥꯏꯒꯤ ꯍꯣꯠꯅꯒꯗꯕꯅꯦꯕ꯫ ꯑꯩ ꯈꯛꯅ ꯐꯕꯗꯨꯅꯗꯤ ꯌꯥꯔꯣꯏꯕ꯫ ꯑꯩꯕꯨꯗꯤ ꯃꯌꯥꯝꯗ ꯍꯦꯟꯅ ꯐꯩꯌꯦꯅ ꯏꯁꯥꯅ ꯈꯜꯂ ꯂꯩꯖꯔꯤꯃꯦꯕ, ꯅꯠꯇ꯭ꯔꯅꯦ? ꯑꯗꯣ ꯑꯜꯂꯥꯍꯅ ꯐꯩ ꯍꯥꯏꯔꯤꯁꯤ ꯃꯅꯨꯡꯗ ꯆꯜꯍꯟꯕꯅꯗꯤ ꯐꯩꯌꯦꯕ꯫ ꯑꯩ ꯈꯛꯅ ꯐꯩꯌꯦꯅ ꯈꯟꯕꯗꯨꯅꯗꯤ ꯌꯥꯔꯣꯏꯕ꯫ ꯍꯖꯔꯠ ꯏꯃꯥꯝ ꯑꯍꯃꯗ ꯕꯤꯟ ꯍꯝꯕꯜ, ꯃꯍꯥꯛꯅ ꯑꯜꯂꯥꯍ ꯇꯥꯂꯥꯁꯤ ꯃꯃꯪꯗ ꯎꯏꯌꯦꯕ꯫ ꯑꯜꯂꯥꯍ ꯋꯥꯂꯥꯁꯤꯡꯗꯤ ꯎꯔꯤꯃꯤꯗꯅ꯫ ꯑꯗꯣ ꯑꯜꯂꯥꯍ ꯃꯁꯥꯃꯛꯇ ꯃꯍꯥꯛꯅ ꯍꯪꯉꯦꯕ, "ꯌꯥ ꯑꯜꯂꯥꯍ, ꯏꯂꯥꯍꯤ, ꯅꯪꯒ ꯈ꯭ꯋꯥꯏꯗꯒꯤ ꯅꯛꯅꯒꯗꯕꯁꯤ ꯀꯔꯝꯕ ꯄꯣꯠꯅ ꯈ꯭ꯋꯥꯏꯗꯒꯤ ꯅꯪꯒ ꯅꯛꯅꯕ ꯐꯪꯒꯅꯤ ꯍꯥꯏꯌꯦꯕ꯫ ꯑꯗꯣ ꯑꯜꯂꯥꯍ ꯇꯥꯂꯥꯅ ꯍꯥꯏꯔꯤꯁꯤ ꯀꯨꯔꯥꯟ ꯀꯔꯤꯝꯁꯤꯅꯤ꯫ ꯑꯗꯣ ꯍꯖꯔꯠ ꯏꯃꯥꯝ ꯑꯍꯃꯗ ꯕꯤꯟ ꯍꯝꯕꯜꯅ ꯑꯃꯨꯛꯀ ꯑꯜꯂꯥꯍꯗ ꯍꯪꯒꯠꯆꯩꯕ, ꯏꯂꯥꯍꯤ, ꯀꯨꯔꯥꯟꯁꯤ ꯈꯪꯅ ꯁꯣꯟꯕ ꯃꯤ ꯈꯛꯂꯥ, ꯅꯠꯇ꯭ꯔ ꯈꯪꯗꯅ ꯁꯣꯟꯕ ꯃꯤꯁꯨꯔꯥ? ꯑꯗꯣ ꯑꯜꯂꯥꯍꯅ ꯍꯥꯏꯔꯝꯃꯤꯁꯤ ꯈꯪꯅ ꯁꯣꯟꯕꯁꯨ ꯈꯪꯗꯅ ꯁꯣꯟꯕꯁꯨ꯫ ꯈꯪꯗꯅ ꯁꯣꯟꯕ ꯍꯥꯏꯕꯗꯤ ꯑꯩꯈꯣꯏꯅ ꯁꯣꯜꯂꯤꯁꯤ ꯑꯥꯔꯊ ꯈꯪꯗꯕꯤꯗ, ꯁꯤꯔꯤꯐ ꯑꯜꯂꯥꯍꯒꯤ ꯀꯂꯥꯝꯅꯤꯅ ꯈꯛꯇ ꯈꯜꯂꯒ ꯀꯨꯔꯥꯟꯁꯤ ꯁꯣꯜꯂꯤꯗꯣ, ꯑꯗꯨ ꯈꯛꯅꯁꯨ ꯑꯜꯂꯥꯍꯒꯤ ꯃꯅꯥꯛ ꯈ꯭ꯋꯥꯏꯗꯒꯤ ꯅꯛꯄ ꯉꯝꯃꯦꯕ꯫ ꯚꯥꯞ ꯇꯥꯅ ꯁꯣꯜꯂꯗꯤ ꯑꯃꯨꯛꯀ ꯍꯦꯟꯅ ꯐꯔꯦ, ꯑꯥꯔꯊꯒ ꯈꯪꯅ꯫ ꯑꯗꯨ ꯈꯪꯗꯕ ꯇꯥꯔꯒꯁꯨ, ꯑꯥꯔꯊ ꯈꯪꯗ꯭ꯔꯁꯨ, ꯑꯜꯂꯥꯍꯒꯤ ꯀꯂꯥꯝꯅꯦꯅ ꯈꯜꯂꯒ ꯀꯨꯔꯥꯟ ꯀꯔꯤꯝꯁꯤ ꯈꯛꯇ ꯇꯤꯂꯥꯋꯠ ꯇꯧꯕꯁꯤꯅ ꯑꯜꯂꯥꯍꯒꯤ ꯃꯅꯥꯛꯇ ꯈ꯭ꯋꯥꯏꯗꯒꯤ ꯍꯦꯟꯅ ꯅꯛꯄꯒꯤ ꯖꯔꯤꯌꯥ ꯑꯣꯏꯒꯅꯦꯕ꯫ "إن تنصروا الله ينصركم ويثبت أقدامكم"꯫ ꯀꯔꯤꯒꯨꯝꯕ ꯅꯈꯣꯏꯅ ꯑꯜꯂꯥꯍꯒꯤ ꯗꯤꯟꯒꯤ ꯃꯇꯦꯡ ꯄꯥꯡꯅꯅꯕ ꯊꯣꯛꯂꯛꯂꯕꯗꯤ, ꯑꯜꯂꯥꯍꯅ ꯅꯈꯣꯏꯒꯤ ꯃꯇꯦꯡ ꯄꯤꯒꯅꯤ ꯑꯃꯁꯨꯡ ꯅꯈꯣꯏꯒꯤ ꯈꯣꯡꯐꯝ ꯆꯦꯠꯍꯟꯕꯤꯒꯅꯤ꯫ ꯑꯜꯂꯥꯍꯒꯤ ꯗꯤꯟꯒꯤ ꯃꯇꯦꯡ ꯄꯥꯡꯅꯅꯕ ꯀꯔꯤꯒꯨꯝꯕ ꯑꯩꯈꯣꯏꯅ ꯊꯣꯛꯂꯛꯂꯕꯗꯤ, ꯑꯜꯂꯥꯍꯅ ꯑꯩꯈꯣꯏꯒꯤ ꯃꯇꯦꯡ ꯄꯥꯡꯕꯤꯒꯅꯤ ꯑꯃꯗꯤ ꯑꯩꯈꯣꯏꯒꯤ ꯈꯣꯡꯐꯝ ꯆꯦꯠꯍꯟꯕꯤꯒꯅꯤ꯫ ꯑꯩꯈꯣꯏꯒꯤ ꯈꯣꯡꯐꯝ ꯆꯦꯠꯍꯟꯕꯤꯒꯅꯤ ꯍꯥꯏꯕꯁꯤꯗ ꯑꯅꯤ ꯑꯍꯨꯝ ꯊꯣꯛꯏ꯫ ꯑꯃꯅ ꯗꯨꯅꯤꯌꯥꯒꯤ ꯊꯕꯛ ꯊꯧꯔꯝꯗ ꯑꯣꯏꯔꯕꯁꯨ ꯑꯩꯈꯣꯏꯅ ꯇꯧꯔꯨ ꯇꯧꯔꯨꯕꯗꯣ ꯑꯜꯂꯥꯍꯅ ꯃꯥꯏ ꯄꯥꯛꯍꯟꯕꯤꯒꯅꯦꯕ꯫ ꯑꯃꯗꯤ ꯗꯤꯟꯒꯤꯗꯃꯛꯇꯁꯨ ꯖꯤꯇꯅꯦ ꯚꯤ ꯑꯋꯥꯕ ꯑꯩꯈꯣꯏꯒꯤ ꯃꯥꯏꯀꯩꯗ ꯂꯥꯛꯄ ꯇꯥꯔꯁꯨ, ꯃꯗꯨꯗ ꯑꯩꯈꯣꯏ ꯈꯥꯡꯕ ꯑꯜꯂꯥꯍꯅ ꯉꯝꯍꯟꯒꯅꯦꯕ꯫ ꯑꯗꯨꯒ ꯑꯜꯂꯥꯍꯅ ꯅꯨꯡꯁꯤꯕ ꯕꯟꯗꯥꯁꯦ, ꯁꯤꯒꯤꯁꯤꯗꯤ ꯀꯩꯗꯧꯅꯨꯡꯗ ꯑꯜꯂꯥꯍꯅ ꯃꯥꯕꯨ ꯐ꯭ꯔꯤꯗ ꯊꯥꯗꯣꯛꯑꯒ ꯊꯝꯗꯦ꯫ ꯑꯜꯂꯥꯍꯅ ꯅꯨꯡꯁꯤꯕ ꯕꯟꯗꯥꯁꯤ, ꯁꯤꯒꯤꯁꯤꯡꯁꯤ ꯑꯩꯈꯣꯏꯅ ꯃꯃꯥꯡꯒꯤ ꯋꯥꯔꯤ ꯅꯕꯤꯁꯤꯡꯒꯤ, ꯕꯨꯖꯨꯔꯨꯛꯁꯤꯡꯒꯤ ꯃꯇꯥꯡꯗ ꯊꯤꯔꯨꯕ ꯄꯥꯔꯨꯕ ꯃꯇꯝꯗꯁꯨ, ꯑꯜꯂꯥꯍꯅ ꯖꯤꯇꯅ ꯍꯦꯟꯅ ꯅꯨꯡꯁꯤꯔꯤꯕ ꯃꯈꯣꯏ, ꯑꯗꯨꯒꯤ ꯃꯤꯗꯨꯗ ꯑꯋꯥꯕ ꯍꯦꯟꯅ ꯄꯤꯌꯦꯕ ꯑꯜꯂꯥꯍꯅ꯫ ꯑꯜꯂꯥꯍꯅ ꯖꯤꯇꯅ ꯍꯦꯟꯅ ꯅꯨꯡꯁꯤꯔꯤꯕ ꯃꯈꯣꯏ ꯃꯉꯣꯟꯗ ꯑꯋꯥꯕ ꯄꯤꯌꯦꯕ꯫ ꯀꯔꯤꯒꯤꯅꯣ ꯑꯜꯂꯥꯍꯅ ꯑꯋꯥꯕ ꯄꯤꯔꯤꯁꯤ ꯃꯉꯣꯟꯗ? ꯑꯋꯥꯕ ꯄꯤꯕ ꯅꯠꯇꯦꯕ, ꯑꯩꯈꯣꯏꯒꯤ ꯃꯤꯠꯌꯦꯡꯗ ꯑꯋꯥꯕꯅꯦꯅ ꯎꯕꯒꯤ ꯋꯥꯅꯦꯕ꯫ ꯊꯦꯡꯅꯔꯤꯕ ꯃꯤꯗꯨꯗꯗꯤ ꯅꯨꯡꯉꯥꯏꯕ ꯑꯃ ꯄꯣꯛꯏꯃꯦꯕ꯫ ꯑꯜꯂꯥꯍꯒꯤꯗꯃꯛꯇ ꯈꯥꯡꯕꯗꯨ ꯃꯈꯣꯏꯗꯗꯤ ꯅꯨꯡꯉꯥꯏꯕ ꯑꯃ ꯄꯣꯛꯏꯃꯦꯕ꯫ ꯑꯗꯨꯅ ꯑꯜꯂꯥꯍꯅ ꯃꯈꯣꯏꯗ ꯑꯋꯥꯕ ꯈꯔ ꯄꯤꯔꯒ ꯃꯈꯣꯏꯒꯤ ꯗꯔꯖꯥꯁꯤ ꯋꯥꯡꯅ ꯋꯥꯡꯅ ꯊꯥꯡꯒꯠꯂꯦ꯫ ꯍꯖꯔꯠ ꯏꯕ꯭ꯔꯥꯍꯤꯝ ꯑꯂꯩꯍꯤꯁꯁꯂꯥꯝꯒꯤ ꯃꯇꯥꯡꯗ ꯍꯥꯏꯔꯤꯁꯤ ꯈꯂꯤꯂꯨꯜꯂꯥ ꯍꯥꯏꯔꯤꯃꯤ꯫ ꯈꯂꯤꯂꯨꯜꯂꯥ ꯍꯥꯏꯕꯗꯤ ꯑꯜꯂꯥꯍꯒꯤ ꯃꯔꯨꯞ ꯍꯥꯏꯕꯅꯦꯕ, ꯑꯜꯂꯥꯍꯒꯤ ꯃꯔꯨꯞ꯫ ꯑꯗꯣ ꯍꯖꯔꯠ ꯏꯕ꯭ꯔꯥꯍꯤꯝ ꯑꯂꯩꯍꯤꯁꯁꯂꯥꯝꯁꯤ ꯑꯜꯂꯥꯍꯒꯤ ꯃꯔꯨꯞ ꯑꯣꯏꯕ ꯃꯈꯣꯏ ꯃꯥꯒꯤ ꯊꯥꯛꯁꯦ ꯑꯗꯨ ꯌꯥꯝꯅ ꯋꯥꯡꯈ꯭ꯔꯤꯁꯤ, ꯁꯤꯒꯤ ꯊꯥꯛꯁꯤ ꯌꯧꯅꯤꯡꯉꯥꯏꯒꯤꯗꯃꯛꯇ ꯑꯜꯂꯥꯍꯅ ꯃꯉꯣꯟꯗ ꯄꯔꯤꯈ꯭ꯌꯥ ꯃꯌꯥꯝ ꯑꯃ ꯂꯧꯈꯤ꯫ ꯑꯜꯂꯥꯍꯅ ꯃꯉꯣꯟꯗ ꯂꯧꯈꯤꯕ ꯄꯔꯤꯈ꯭ꯌꯥ ꯈꯨꯗꯤꯡꯃꯛꯁꯤꯗ ꯃꯥ ꯂꯣꯏꯅ 100ꯗ 100 ꯃꯥꯏ ꯄꯥꯛꯈꯤꯕ꯫ ꯑꯗꯨꯅ ꯑꯜꯂꯥꯍꯅ ꯃꯥꯒꯤ ꯊꯥꯛꯁꯦ ꯑꯗꯨꯛꯀꯤ ꯃꯇꯤꯛ ꯋꯥꯡꯍꯜꯂꯦ꯫ ꯅꯕꯤꯅꯤ, ꯑꯜꯂꯥꯍꯒꯤ ꯍꯨꯀꯝꯗꯨ ꯄꯥꯡꯊꯣꯛꯏꯃꯦꯅ ꯄꯥꯡꯊꯣꯛꯄꯁꯤ ꯑꯃꯅ ꯅꯕꯤ ꯑꯣꯏꯕꯒꯤ ꯏꯆꯝ ꯆꯝꯅ ꯄꯥꯡꯊꯣꯛꯄ ꯍꯥꯏꯕ ꯑꯃ, ꯑꯗꯨꯗꯒꯤ ꯑꯃꯅ ꯃꯍꯥꯛꯀꯤ ꯊꯋꯥꯏ ꯍꯛꯆꯥꯡ ꯌꯥꯎꯅ ꯑꯜꯂꯥꯍꯒꯤꯗꯃꯛꯇꯅꯦꯅ ꯄꯥꯡꯊꯣꯛꯄ ꯑꯃ꯫ ꯖꯦꯁꯦ ꯅꯝꯔꯨꯗꯀꯤ ꯃꯩꯀꯣꯜꯗ ꯂꯪꯖꯜꯂꯝꯗꯥꯏꯁꯤꯗ ꯍꯖꯔꯠ ꯏꯕ꯭ꯔꯥꯍꯤꯝ ꯑꯂꯩꯍꯤꯁꯁꯂꯥꯝꯁꯤ ꯅꯝꯔꯨꯗꯀꯤ ꯃꯩꯀꯣꯜꯗ ꯂꯪꯖꯜꯂꯝꯗꯥꯏꯁꯦ, ꯁꯤꯒꯤꯁꯤꯗ ꯐꯔꯤꯁꯇꯥꯅ ꯎꯔꯒ ꯌꯦꯡꯕ ꯉꯝꯃꯛꯇꯗꯅ ꯂꯥꯛꯑꯒ ꯍꯥꯏꯔꯦ, ꯅꯣꯡ ꯄꯨꯕ ꯐꯔꯤꯁꯇꯥꯁꯦ ꯁꯤꯅ ꯍꯥꯏꯌꯦꯕ, "ꯅꯪ ꯁꯤꯔꯤꯐ ꯍꯨꯀꯝ ꯈꯛꯇ ꯇꯧꯔꯛꯎ, ꯑꯩ ꯅꯣꯡ ꯖꯣꯔ ꯖꯣꯔ ꯍꯩꯊꯔꯛꯑꯒ ꯃꯥꯒꯤ ꯃꯩꯁꯤ ꯃꯨꯠꯍꯟꯈꯤꯒꯦ"꯫ ꯑꯗꯨꯃꯥꯏꯅ ꯇꯧꯗꯅ ꯍꯖꯔꯠ ꯖꯤꯕ꯭ꯔꯥꯏꯜ ꯑꯂꯩꯍꯤꯁꯁꯂꯥꯝ ꯂꯥꯛꯑꯒ ꯍꯥꯏꯌꯦꯕ, "ꯅꯪ ꯑꯩꯉꯣꯟꯗ ꯁꯤꯔꯤꯐ ꯍꯨꯀꯝ ꯈꯛꯇ ꯇꯧ, ꯑꯩꯒꯤ ꯏꯁꯥ ꯅꯥꯝꯃꯅ ꯃꯥꯒꯤꯁꯤ ꯑꯝꯇꯪ ꯀꯟꯕ ꯀꯥꯟꯗ ꯃꯩꯁꯤ ꯄꯨꯡꯃꯨꯠ ꯃꯨꯠꯈ꯭ꯔꯗꯝꯃꯦ"꯫ ꯂꯣꯏꯅꯃꯛꯇꯨ ꯇꯥꯔꯒ ꯍꯖꯔꯠ ꯏꯕ꯭ꯔꯥꯍꯤꯝ ꯑꯂꯩꯍꯤꯁꯁꯂꯥꯝꯅ ꯍꯪꯉꯦꯕ, "ꯅꯈꯣꯏꯅ ꯂꯥꯛꯏꯁꯤ ꯑꯜꯂꯥꯍꯅ ꯊꯥꯔꯛꯏꯕ꯭ꯔꯥ ꯅꯠꯇ꯭ꯔꯒ ꯅꯈꯣꯏ ꯅꯁꯥꯅ ꯂꯥꯛꯏꯕ꯭ꯔꯥ?" ꯁꯤ꯫ ꯑꯗꯨ ꯃꯣꯏꯅ ꯍꯥꯏꯔꯤꯁꯤ, "ꯑꯩꯈꯣꯏ ꯏꯁꯥꯅ ꯂꯥꯛꯄꯅꯤ꯫ ꯅꯝꯔꯨꯗꯅ ꯅꯉꯣꯟꯗ ꯂꯥꯛꯅꯔꯤꯕ ꯃꯑꯣꯡꯁꯤ ꯎꯕꯗ ꯌꯦꯡꯕ ꯉꯝꯃꯛꯇꯗꯅ ꯋꯥꯗꯅ ꯑꯩꯈꯣꯏ ꯂꯥꯛꯆꯕꯅꯦꯅ" ꯍꯥꯏꯌꯦꯕ꯫ ꯑꯗꯣ ꯍꯖꯔꯠ ꯏꯕ꯭ꯔꯥꯍꯤꯝ ꯑꯂꯩꯍꯤꯁꯁꯂꯥꯝꯅ ꯍꯪꯉꯦꯕ, "ꯑꯗꯣ ꯍꯥꯏꯔꯤꯕ ꯃꯄꯨ ꯑꯜꯂꯥꯍꯗꯤ ꯑꯩꯅ ꯊꯦꯡꯅꯔꯤꯕ ꯈꯨꯗꯤꯡꯃꯛꯁꯤ ꯃꯥ ꯎꯔꯤꯕ ꯅꯠꯇ꯭ꯔꯥ?" ꯁꯤꯅꯤ ꯍꯥꯏꯔꯤꯁꯤ꯫ ꯑꯗꯨꯗ ꯕꯦꯁꯛ ꯑꯜꯂꯥꯍꯁꯨ ꯂꯣꯏꯅ ꯎꯔꯤꯁꯤꯅꯤ ꯍꯥꯏꯔꯤꯁꯤ꯫ ꯑꯗꯨ ꯃꯇꯝꯗꯨꯗ ꯍꯖꯔꯠ ꯏꯕ꯭ꯔꯥꯍꯤꯝ ꯑꯂꯩꯍꯤꯁꯁꯂꯥꯝꯅ ꯍꯥꯏꯌꯦꯕ, ꯀꯔꯤꯅ? "ꯑꯗꯨ ꯑꯣꯏꯇꯥꯔꯒꯗꯤ ꯑꯩ ꯅꯈꯣꯏꯒꯤ ꯀꯔꯤꯝꯇ ꯖꯔꯨꯔꯠ ꯑꯣꯏꯗꯦ" ꯁꯤꯅꯤ ꯍꯥꯏꯔꯤꯁꯤ꯫ "ꯃꯄꯨ ꯑꯜꯂꯥꯍꯗꯨꯅ ꯎꯔꯤꯃꯤꯅ ꯅꯈꯣꯏꯒꯤ ꯑꯩ ꯀꯔꯤꯝꯇ ꯖꯔꯨꯔꯠ ꯑꯣꯏꯗꯦꯅ" ꯍꯥꯏꯌꯦꯕ꯫ ꯑꯗꯨꯒ ꯂꯣꯏꯅ ꯍꯜꯍꯟꯈꯤ꯫ ꯑꯗꯣ ꯃꯇꯝꯗꯨꯗ ꯍꯖꯔꯠ ꯏꯕ꯭ꯔꯥꯍꯤꯝ ꯑꯂꯩꯍꯤꯁꯁꯂꯥꯝꯅ ꯃꯩꯀꯣꯟ ꯃꯅꯥꯛꯁꯤꯗ ꯂꯩꯔꯒ ꯃꯩꯀꯣꯟ ꯃꯅꯨꯡꯁꯤꯗ ꯆꯣꯡꯖꯟꯕꯁꯤ, ꯁꯤꯒꯤꯁꯤꯗ ꯃꯥꯒꯤ ꯊꯃꯣꯏꯗ ꯈꯜꯂꯦ, ꯑꯜꯂꯥꯍꯅ ꯑꯩꯕꯨ ꯀꯟꯕꯤꯒꯦꯔꯥ ꯀꯟꯕꯤꯔꯣꯏꯔꯥ, ꯑꯜꯂꯥꯍꯒꯤ ꯍꯨꯀꯝꯅꯤ, ꯑꯩ ꯁꯤꯗ ꯆꯣꯡꯖꯜꯂꯅꯤ, ꯆꯥꯛꯑꯁꯨ ꯑꯩ ꯏꯁꯥꯅ ꯆꯥꯛꯆꯈ꯭ꯔꯒꯦ ꯑꯜꯂꯥꯍꯒꯤꯗꯃꯛꯇ ꯍꯥꯏꯅ ꯆꯣꯡꯖꯜꯂꯤꯃꯦ꯫ ꯑꯩꯈꯣꯏꯅ ꯇꯥꯏꯗꯅ, ꯅꯝꯔꯨꯗꯀꯤ ꯃꯩꯀꯣꯟꯗꯨ ꯍꯩꯀꯣꯜ ꯂꯩꯀꯣꯜꯒꯨꯝ ꯑꯣꯟꯈꯤꯑꯅ꯫ ꯍꯩꯀꯣꯜ ꯂꯩꯀꯣꯜꯒꯨꯝ ꯑꯣꯟꯈ꯭ꯔꯤꯗꯨꯗꯤ ꯍꯖꯔꯠ ꯏꯕ꯭ꯔꯥꯍꯤꯝ ꯑꯂꯩꯍꯤꯁꯁꯂꯥꯝꯁꯤꯅ ꯃꯄꯥꯟꯗ ꯂꯩꯔꯤꯉꯩꯗ ꯁꯨꯃꯥꯏꯅ ꯌꯦꯡꯕ ꯀꯥꯟꯗ, "ꯑꯁ, ꯍꯩꯀꯣꯜ ꯂꯩꯀꯣꯜꯒꯨꯝ ꯑꯣꯏꯔꯦ, ꯑꯩ ꯆꯣꯡꯖꯜꯂꯒꯦꯅ" ꯆꯣꯡꯖꯟꯕ ꯅꯠꯇꯦꯕ꯫ ꯆꯣꯡꯖꯟꯗ꯭ꯔꯤꯉꯩꯒꯤ ꯃꯃꯥꯡ ꯃꯄꯥꯟꯗ ꯂꯩꯔꯤꯉꯩꯗꯗꯤ ꯍꯖꯔꯠ ꯏꯕ꯭ꯔꯥꯍꯤꯝꯒꯤ ꯋꯥꯈꯜꯗ, ꯃꯥꯒꯤ ꯃꯃꯤꯠꯇ ꯂꯣꯏꯅꯃꯛ ꯎꯔꯤꯁꯤ ꯃꯩꯗꯨ ꯈꯛꯇꯅꯦꯕ ꯎꯔꯤꯁꯤ꯫ ꯃꯥꯅ ꯆꯣꯡꯖꯜꯂꯤꯁꯤꯁꯨ ꯃꯩꯗꯨꯗꯅꯦ꯫ ꯑꯩ ꯃꯩꯁꯤꯗ ꯆꯥꯛꯊꯦꯛꯑꯁꯨ, ꯑꯩꯒꯤ ꯄꯨꯟꯁꯤꯁꯤ ꯂꯣꯏꯈ꯭ꯔꯁꯨ ꯌꯥꯔꯦꯅ ꯃꯁꯥꯅ ꯃꯁꯥꯁꯤ ꯄꯨꯂꯞꯅ ꯀꯠꯊꯣꯛꯑꯒ ꯆꯣꯡꯖꯜꯂꯕ ꯃꯇꯨꯡꯗꯅꯦꯕ ꯑꯜꯂꯥꯍꯅ ꯃꯩꯗ ꯍꯨꯀꯝ ꯄꯤꯔꯤꯁꯤ꯫ "قلنا يا نار كوني بردا وسلاما على إبراهيم" ꯍꯥꯏꯅ ꯑꯜꯂꯥꯍꯅ ꯃꯩꯗ ꯍꯨꯀꯝ ꯄꯤꯔꯤꯁꯤ꯫ ꯁꯤꯒꯤꯁꯤꯗꯤ ꯍꯖꯔꯠ ꯏꯕ꯭ꯔꯥꯍꯤꯝ ꯑꯂꯩꯍꯤꯁꯁꯂꯥꯝꯒꯤ ꯃꯥꯒꯤ ꯊꯃꯣꯏ ꯁꯦꯡꯅ ꯌꯥꯖꯈꯤꯕꯗꯨ ꯑꯗꯨ ꯎꯔꯒꯅꯦꯕ꯫ ꯃꯃꯥꯡꯗꯒꯤ ꯎꯔꯒ, "ꯏꯁ, ꯃꯩꯁꯤ ꯍꯩꯀꯣꯜ ꯂꯩꯀꯣꯜꯒꯨꯝ ꯑꯣꯏꯔꯦ, ꯑꯗꯨꯅꯗꯤ ꯑꯩ ꯆꯣꯡꯖꯜꯂꯒꯦꯅ" ꯆꯣꯡꯖꯟꯕ ꯅꯠꯇꯦꯕ꯫ ꯑꯗꯨꯃꯥꯏꯅ ꯇꯧꯗꯅ, ꯑꯗꯨꯒ ꯆꯞ ꯃꯥꯟꯅꯅꯅꯦꯕ ꯃꯥꯒꯤ ꯃꯆꯥ ꯂꯦꯟꯕꯒꯤ ꯑꯩꯈꯣꯏꯅ ꯀꯨꯔꯕꯥꯅꯤꯅꯦꯅ ꯇꯧꯔꯤꯁꯤ ꯍꯧꯖꯤꯛꯁꯨ꯫ ꯑꯜꯂꯥꯍꯅ ꯃꯥꯒꯤ ꯑꯃꯜꯗꯨ ꯀꯌꯥꯝ ꯌꯥꯝꯅ ꯄꯥꯝꯈ꯭ꯔꯃꯣ ꯌꯦꯡꯉꯣꯕ꯫ ꯃꯥꯒꯤ ꯃꯆꯥꯁꯤ ꯑꯋꯣꯏꯕꯃꯛꯀꯤ ꯑꯣꯏꯅ ꯃꯥ ꯂꯦꯟꯊꯠꯂꯒꯦꯅ ꯂꯦꯜꯂꯤꯃꯦꯕ꯫ ꯁꯨꯔꯤꯁꯤꯅ ꯇꯨꯞꯄ ꯌꯥꯔꯛꯇꯕ ꯀꯥꯟꯗ ꯁꯥꯎꯗꯨꯅ ꯁꯨꯔꯤꯒꯁꯤ ꯂꯪꯊꯠꯂꯤꯃꯦꯕ, ꯇꯨꯞꯄ ꯌꯥꯗꯦ꯫ ꯑꯗꯣ ꯑꯁꯦꯡꯕꯒꯤ ꯑꯣꯏꯅ ꯃꯥ ꯂꯦꯜꯂꯒꯦꯅ ꯂꯦꯜꯂꯤꯃꯦꯕ꯫ ꯑꯗꯣ ꯃꯥꯒꯤ ꯃꯆꯥꯁꯤ ꯀꯌꯥꯝ ꯀꯨꯏꯅ ꯂꯩꯔ ꯃꯇꯨꯡꯗꯅꯣ ꯃꯥꯅ ꯐꯪꯉꯤꯁꯤ? ꯃꯥ ꯃꯆꯥ ꯌꯥꯎꯗꯗꯅ ꯀꯨꯏꯅ ꯂꯩꯔꯝꯃꯝꯃꯤ꯫ ꯍꯖꯔꯠ ꯁꯥꯔꯥꯒ ꯂꯩꯕꯁꯤꯗ ꯃꯆꯥ ꯑꯉꯥꯡ ꯌꯥꯎꯗꯅ ꯀꯨꯏꯅ ꯂꯩꯕꯗꯒꯤ ꯃꯍꯥꯛꯅ ꯑꯜꯂꯥꯍꯗ ꯅꯤꯖꯔꯦ, "ꯌꯥ ꯑꯜꯂꯥꯍ, ꯑꯩꯒꯤ ꯏꯆꯥ ꯑꯝꯇꯗꯤ ꯄꯤꯅꯕꯤꯌꯣꯅ"꯫ ꯑꯗꯨꯗ ꯍꯖꯔꯠ ꯍꯥꯖꯔꯥꯗꯒꯤ ꯑꯉꯥꯡꯁꯤ ꯑꯣꯏꯔꯛꯄꯅꯦꯕ꯫ ꯆꯍꯤ ꯀꯌꯥꯒꯤ ꯃꯇꯨꯡꯗ ꯑꯣꯏꯔꯛꯏꯕ ꯑꯉꯥꯡꯗꯨ ꯆꯥꯎꯔꯛꯑꯒ ꯆꯠꯄ ꯍꯩꯔꯛꯄ, ꯃꯄꯥꯒꯤ ꯃꯇꯦꯡ ꯄꯥꯡꯕ ꯉꯝꯃꯛꯑꯕ, ꯍꯥꯏꯕꯗꯤ ꯊꯧꯊꯥꯕ ꯌꯥꯔꯛꯑꯕ ꯃꯇꯝ꯫ ꯑꯉꯥꯡꯁꯤꯒꯤꯁꯤ ꯀꯦꯇꯤꯒꯣꯔꯤ ꯈꯔ ꯂꯩꯕꯅꯦꯕ꯫ ꯈꯤꯇꯪ ꯆꯥꯎꯈꯠꯂꯛꯄ, ꯆꯠꯄ ꯈꯔ ꯈꯔ ꯍꯩꯕ, ꯃꯔꯣꯟ ꯈꯔ ꯈꯔ ꯊꯣꯛꯄ ꯍꯧꯔꯛꯄꯩ ꯁ꯭ꯋꯥꯏꯁꯦ, ꯁꯤꯒꯤꯁꯤꯗꯅ ꯍꯥꯏꯕ ꯑꯝꯇ ꯏꯟꯗꯝꯃꯦꯕ꯫ ꯍꯦꯛꯇ ꯍꯥꯏꯕ ꯑꯝꯇ ꯏꯟꯗꯝꯃꯦꯕ꯫ ꯑꯗꯨꯗꯒꯤ ꯈꯤꯇꯪ ꯆꯥꯎꯈꯠꯂꯛꯄꯒꯤ ꯊꯥꯛ ꯑꯃ ꯂꯩꯕꯅꯦꯕ꯫ ꯍꯥꯏꯕꯒ ꯍꯣꯏ, ꯍꯣꯏ ꯑꯅ ꯆꯦꯟꯕ ꯊꯥꯛ ꯑꯃ ꯂꯩꯕꯅꯦꯕ꯫ ꯑꯗꯨꯒꯤ ꯇꯥꯟꯖꯥꯗꯨ ꯌꯧꯔꯛꯄ, ꯈ꯭ꯋꯥꯏꯗꯒꯤ ꯅꯨꯡꯁꯤꯔꯛꯄ ꯃꯇꯝꯗꯣ, ꯑꯗꯨꯒꯤꯗꯨꯗꯅꯦꯕ ꯑꯜꯂꯥꯍꯅ "ꯅꯪ ꯅꯪꯒꯤ ꯅꯆꯥꯁꯤ ꯀꯨꯔꯕꯥꯟ ꯇꯧ ꯑꯜꯂꯥꯍꯒꯤ ꯂꯝꯕꯤꯗ" ꯍꯥꯏꯅ ꯃꯃꯪꯗ ꯎꯍꯜꯂꯤꯁꯦ꯫ ꯑꯗꯨꯒꯤꯗꯨꯗ ꯂꯦꯜꯂꯨꯔꯗꯝꯃꯤ, ꯑꯋꯣꯏꯕꯃꯛꯀꯤ ꯂꯦꯟꯊꯠꯂꯒꯦꯅꯅꯦꯕ ꯂꯦꯟꯈ꯭ꯔꯤꯁꯤ꯫ ꯑꯗꯣ ꯑꯜꯂꯥꯍꯅ ꯃꯥꯕꯨ ꯃꯆꯥ ꯂꯦꯜꯍꯟꯕ ꯃꯛꯁꯠ ꯅꯠꯇꯦꯕ꯫ ꯃꯥꯒꯤ ꯊꯃꯣꯏꯗ ꯑꯜꯂꯥꯍꯒꯤꯗꯃꯛꯇ ꯀꯌꯥꯝ ꯅꯨꯡꯁꯤꯕꯅꯣꯏꯗꯣ꯫ ꯑꯗꯣ ꯑꯩꯈꯣꯏꯒ ꯍꯖꯔꯠ ꯏꯕ꯭ꯔꯥꯍꯤꯝꯒꯤ ꯊꯥꯛꯇꯨꯒ ꯌꯦꯡꯅꯕ ꯀꯥꯟꯗ ꯀꯌꯥꯝ ꯈꯦꯠꯅꯔꯝꯃꯣ ꯌꯦꯡꯉꯣꯕ꯫ ꯃꯍꯥꯛꯇꯤ ꯑꯜꯂꯥꯍꯒꯤꯗꯃꯛꯇ ꯃꯆꯥ ꯂꯦꯟꯊꯠꯄ ꯉꯝꯃꯦꯕ꯫ ꯑꯩꯈꯣꯏꯗꯤ ꯏꯆꯥ ꯏꯁꯨꯒꯤ ꯃꯔꯛꯇ ꯂꯩꯔꯒ ꯑꯜꯂꯥꯍꯒꯤ ꯍꯨꯀꯝ ꯈꯔꯈꯛ ꯑꯩꯈꯣꯏꯗ ꯂꯩꯕꯁꯦ, ꯁꯤꯐꯥꯎ ꯃꯄꯨꯡ ꯐꯥꯅ ꯄꯥꯡꯊꯣꯛꯄ ꯉꯝꯗꯦꯕ꯫ ꯑꯗꯨꯗꯤ ꯑꯩꯈꯣꯏꯅ ꯀꯃꯥꯏꯅꯅꯣꯕ ꯑꯜꯂꯥꯍꯒꯤ ꯃꯅꯥꯛ ꯅꯛꯄ ꯉꯝꯗꯧꯔꯤꯁꯦ? ꯑꯜꯂꯥꯍꯒꯤ ꯃꯅꯥꯛ ꯅꯛꯅꯤꯡꯉꯥꯏꯒꯤꯗꯃꯛꯇꯗꯤ ꯑꯜꯂꯥꯍꯒꯤ ꯍꯨꯀꯝꯁꯤꯡꯁꯤ ꯄꯥꯡꯊꯣꯛꯄ꯫ ꯑꯜꯂꯥꯍꯒꯤ ꯍꯨꯀꯝꯁꯤꯁꯨ ꯄꯥꯡꯊꯣꯛꯄꯁꯤꯗ ꯑꯩꯒꯤ ꯀꯦꯇꯤꯒꯣꯔꯤꯗꯨꯒꯤ ꯃꯇꯨꯡ ꯏꯟꯅ ꯑꯜꯂꯥꯍꯅ ꯑꯗꯨꯒꯤ ꯁꯋꯥꯕꯁꯤ ꯍꯦꯟꯕ ꯋꯥꯠꯄ ꯑꯣꯏꯗꯧꯔꯝꯃꯦꯕ꯫ ꯁꯝꯅ ꯍꯥꯏꯔꯕꯗ, ꯑꯩꯁꯤ ꯅꯃꯥꯖꯀꯤ ꯗꯔꯀꯥꯔ ꯑꯣꯏꯔꯦ꯫ ꯅꯃꯥꯖ ꯁꯣꯟꯕꯁꯤ, ꯁꯤꯒꯤꯁꯤꯗ ꯍꯧꯖꯤꯛ ꯑꯩ ꯊꯕꯛ ꯑꯔꯨꯕ ꯑꯃ ꯑꯩꯉꯣꯟꯗ ꯂꯩꯔꯤꯃꯦꯕ꯫ ꯊꯕꯛ ꯑꯔꯨꯕ ꯑꯃ ꯑꯩ ꯍꯧꯖꯤꯛꯁꯤ ꯇꯧꯗꯕ ꯌꯥꯗꯕ ꯑꯃ ꯗꯨꯅꯤꯌꯥꯒꯤ꯫ ꯑꯗꯨꯕꯨ ꯑꯩꯅ ꯂꯣꯏ ꯊꯥꯗꯣꯛꯑꯝꯃꯒ ꯑꯜꯂꯥꯍꯒꯤꯗꯃꯛꯇꯅꯦꯅ ꯑꯩꯅ ꯅꯃꯥꯖ ꯐꯛꯇ ꯀꯥꯈꯠꯂꯒ ꯅꯃꯥꯖ ꯁꯣꯜꯂꯦꯕ꯫ ꯑꯗꯨꯒ ꯑꯩꯅ ꯁꯣꯜꯂꯤꯕ ꯅꯃꯥꯖꯇꯨꯒ, ꯑꯗꯩ ꯀꯅꯥꯒꯨꯝꯕ ꯃꯤ ꯑꯃ ꯊꯕꯛ ꯑꯝꯐꯥꯎꯗꯤ ꯂꯩꯇꯕ, ꯅꯃꯥꯖ ꯃꯇꯝ ꯑꯣꯏꯔꯀꯥꯟꯗ ꯑꯗꯨꯝ ꯆꯪꯁꯜꯂꯛꯑꯒ ꯅꯃꯥꯖ ꯁꯣꯜꯂꯤꯕ, ꯑꯅꯤꯗꯨ ꯄꯨꯟꯅ ꯂꯦꯞꯃꯤꯟꯅꯔꯒ ꯁꯣꯟꯕ ꯇꯥꯔꯒꯁꯨ, ꯑꯜꯂꯥꯍꯒꯤ ꯃꯅꯥꯛꯇ ꯈ꯭ꯋꯥꯏꯗꯒꯤ ꯍꯦꯟꯅ ꯅꯛꯆꯤꯟꯕ ꯅꯃꯥꯖ ꯑꯣꯏꯗꯧꯔꯤꯗꯤ, ꯊꯕꯛꯇꯨ ꯊꯥꯗꯣꯛꯑꯝꯃꯒ ꯑꯜꯂꯥꯍꯒꯤꯗꯃꯛꯇꯅꯦꯅ ꯁꯣꯜꯂꯛꯏꯕ ꯃꯤꯗꯨꯒꯤ ꯅꯃꯥꯖꯇꯨꯅ ꯍꯦꯟꯅ ꯅꯛꯀꯗꯧꯔꯤꯅꯤ꯫ ꯑꯗꯨꯅꯦꯕ ꯑꯜꯂꯥꯍꯒꯤ ꯃꯅꯥꯛꯇ ꯀꯨꯔꯕꯥꯅꯤ ꯄꯤꯕ ꯍꯥꯏꯕꯗꯤ ꯑꯋꯥꯕ ꯈꯥꯡꯕꯁꯤ ꯑꯜꯂꯥꯍꯒꯤꯗꯃꯛꯇ꯫ ꯑꯗꯣ ꯗꯤꯟꯒꯤꯗꯃꯛꯇ ꯑꯩꯒꯤ ꯗꯤꯟꯒꯤ ꯃꯇꯦꯡ ꯄꯥꯡꯕ ꯍꯥꯏꯅ ꯑꯜꯂꯥꯍꯅ ꯁꯤꯗ ꯍꯥꯏꯔꯤꯁꯤ, ꯉꯁꯥꯏꯒꯤ ꯑꯩꯈꯣꯏꯅ ꯃꯇꯦꯡ ꯄꯥꯡꯗꯕ ꯇꯥꯔꯒꯁꯨ ꯑꯜꯂꯥꯍꯅ ꯃꯥꯒꯤ ꯗꯤꯟꯒꯤ ꯍꯤꯐꯥꯖꯠꯇꯤ ꯇꯧꯒꯅꯦꯕ, ꯇꯧꯔꯒ ꯂꯥꯛꯏꯃꯦꯕ꯫ ꯖꯦꯁꯦ ꯀꯦ ꯑꯜꯂꯥꯍꯒꯤ ꯔꯁꯨꯜꯁꯤꯅ ꯗꯨꯅꯤꯌꯥꯗ ꯂꯥꯛꯇ꯭ꯔꯤꯉꯩ ꯆꯍꯤ 70ꯃꯨꯛꯀꯤ ꯃꯃꯥꯡꯗ, ꯑꯜꯂꯥꯍꯒꯤ ꯔꯁꯨꯜꯅ ꯗꯨꯅꯤꯌꯥꯗ ꯂꯥꯛꯇ꯭ꯔꯤꯉꯩ ꯆꯍꯤ 70ꯃꯨꯛꯀꯤ ꯃꯃꯥꯡꯗ ꯈꯥꯅꯥ ꯀꯥꯕꯥꯁꯤ ꯊꯨꯒꯥꯏꯕ ꯂꯥꯛꯈꯤꯑꯕ ꯑꯕ꯭ꯔꯍꯥ ꯅꯤꯡꯊꯧꯅ꯫ ꯃꯔꯝꯗꯤ ꯃꯇꯝꯗꯨꯗ ꯃꯛꯀꯥꯗ ꯂꯥꯛꯑꯒ ꯃꯈꯣꯏ ꯀꯔꯤ ꯇꯧꯕ, ꯇꯋꯥꯐ ꯇꯧꯕ ꯀꯔꯤ ꯀꯔꯤꯁꯤ ꯑꯗꯨꯝ ꯇꯧꯕꯗꯨꯗ ꯃꯥꯅ ꯁꯤ ꯃꯊ꯭ꯋꯥꯏ ꯆꯥꯛꯇꯅ ꯊꯨꯒꯥꯏꯕ ꯂꯥꯛꯑꯦꯕ꯫ ꯑꯗꯨ ꯈꯥꯅꯥ ꯀꯥꯕꯥ ꯊꯨꯒꯥꯏꯕ ꯂꯥꯛꯄꯁꯦ ꯁꯤꯒꯤꯁꯤꯗꯅꯦ, ꯑꯕꯨ ꯖꯍꯜꯁꯤ ꯁꯤꯒꯤꯁꯤꯅ ꯊꯣꯛꯑꯒ ꯑꯕ꯭ꯔꯍꯥ ꯅꯤꯡꯊꯧꯁꯤ ꯁꯤꯒꯤꯁꯤ ꯃꯅꯥꯛꯇ ꯆꯪꯉꯛꯄ ꯀꯥꯟꯗ ꯑꯕ꯭ꯔꯍꯥ ꯅꯤꯡꯊꯧꯅ ꯍꯥꯏꯌꯦ, "ꯍꯥꯏꯖꯕ ꯂꯥꯛꯏꯃꯦꯅ" ꯍꯜꯂꯦ, ꯍꯔꯥꯎꯋꯦ꯫ ꯑꯗ ꯑꯕꯨ ꯖꯍꯜꯅ ꯆꯪꯉꯒ, "ꯑꯩ, ꯅꯪꯅꯅꯦ ꯑꯩꯒꯤ ꯎꯠ 100 ꯐꯥꯖꯤꯟꯈꯤꯕꯗꯣ ꯑꯗꯨ ꯑꯝꯇ ꯊꯥꯗꯣꯔꯛꯎ" ꯁꯤꯅꯦꯕ ꯍꯥꯏꯔꯤꯁꯦ꯫ ꯑꯗꯨꯗ ꯑꯕ꯭ꯔꯍꯥ ꯅꯤꯡꯊꯧꯁꯤꯅ ꯅꯣꯛꯑꯒ, "ꯍꯦ, ꯍꯦ, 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 ꯅꯪꯁꯤꯕꯨ ꯀꯔꯝꯍꯥꯏꯅ ꯁꯔꯗꯥꯔ ꯑꯣꯏꯔꯤꯃꯣ? ꯅꯉꯣꯟꯗ ꯍꯦꯟꯅ ꯄꯪꯕꯁꯤ꯫ ꯑꯩꯅ ꯅꯈꯣꯏꯒꯤ ꯈꯥꯅꯥ ꯀꯥꯕꯥ ꯊꯨꯒꯥꯏꯕ ꯂꯥꯛꯏꯕ꯫ ꯁꯤꯗ ꯅꯪꯅ ꯈꯥꯅꯥ ꯀꯥꯕꯥꯁꯤ ꯊꯨꯒꯥꯏꯕꯤꯒꯅꯨ ꯀꯔꯤꯅꯣ ꯍꯥꯏꯖꯔꯛꯀꯗ꯭ꯔꯥ ꯍꯥꯏꯅ ꯈꯜꯂꯒ, ꯅꯪꯗꯤ ꯈꯥꯅꯥ ꯀꯥꯕꯥꯒꯤ ꯃꯍꯨꯠꯇ ꯅꯪꯒꯤ ꯎꯠ ꯈꯔꯗꯨꯒꯤ ꯑꯩꯉꯣꯟꯗ ꯍꯥꯏꯔꯔꯤꯁꯤꯕꯨ, ꯅꯪꯁꯦ ꯑꯄꯪꯕ ꯃꯤꯅꯤ" ꯁꯤꯅꯦꯕ ꯍꯥꯏꯔꯤꯁꯦ꯫ ꯑꯗꯨ ꯃꯇꯝꯗꯨꯗ ꯑꯕꯨ ꯖꯍꯜꯅ ꯍꯥꯏꯕ, "ꯈꯥꯅꯥ ꯀꯥꯕꯥꯁꯤꯗꯤ ꯑꯜꯂꯥꯒꯤꯅꯤ꯫ ꯅꯪꯅ ꯊꯨꯒꯥꯏꯒꯦꯔꯥ, ꯑꯜꯂꯥꯅ ꯁꯦꯟꯅꯒꯦꯔꯥ, ꯑꯜꯂꯥꯒ ꯅꯪꯒ ꯈꯪꯅꯈ꯭ꯔꯦ꯫ ꯑꯗꯣ ꯑꯩ ꯈꯪꯗꯦ꯫ ꯑꯩꯅ ꯅꯪꯒ ꯊꯦꯡꯅꯕ ꯉꯝꯕ ꯅꯠꯇꯦ꯫ ꯎꯠꯇꯨꯗꯤ ꯑꯩꯒꯤꯅꯤ, ꯑꯗꯨꯇ ꯄꯤꯔꯛꯎ" ꯁꯤꯅꯦꯕ ꯍꯥꯏꯔꯨꯔꯤꯁꯦ꯫ ꯑꯗꯨ ꯃꯇꯝꯗꯨꯗ ꯀꯅꯥ ꯑꯃꯐꯥꯎꯅ ꯈꯥꯅꯥ ꯀꯥꯕꯥꯁꯤ ꯀꯟꯕꯅꯦꯅ ꯊꯣꯛꯂꯛꯄ ꯅꯠꯇ꯭ꯔꯦꯕ꯫ ꯃꯔꯝꯗꯤ ꯑꯕ꯭ꯔꯍꯥ ꯅꯤꯡꯊꯧ ꯄꯥꯜꯂꯤꯕ ꯅꯤꯡꯊꯧꯁꯤꯒ ꯌꯦꯛꯅꯕ ꯉꯝꯕ ꯃꯛꯀꯥꯒꯤ ꯑꯀꯣꯏꯕꯗ ꯃꯤ ꯑꯃꯐꯥꯎ ꯂꯩꯕ ꯅꯠꯇꯦ꯫ ꯑꯗꯨꯕꯨ ꯑꯜꯂꯥꯍꯅ ꯎꯆꯦꯛ ꯃꯆꯥꯁꯤꯡꯗꯒꯤ ꯊꯕꯛ ꯂꯧꯈꯤꯑꯕ꯫ ꯑꯩꯈꯣꯏꯅ ꯑꯂꯝ ꯇꯔꯥ ꯍꯥꯏꯅ ꯁꯣꯜꯂꯤꯗꯣ, "ألم تر كيف فعل ربك بأصحاب الفيل"꯫ ꯑꯁꯍꯥꯕꯦ ꯐꯤꯜ ꯍꯥꯏꯕꯗꯤ ꯁꯥꯃꯨ ꯄꯨꯔꯒ ꯂꯥꯛꯄ ꯃꯈꯣꯏꯒꯤ ꯂꯁꯀꯔꯁꯤꯡꯗꯨꯒꯤ ꯁꯥꯠꯇ ꯅꯈꯣꯏꯒꯤ ꯃꯄꯨ ꯑꯜꯂꯥꯍꯅ ꯀꯔꯤ ꯇꯧꯈꯤꯕꯅꯣ ꯅꯈꯣꯏ ꯈꯪꯗ꯭ꯔꯥ? ꯃꯛꯀꯥꯒꯤ ꯃꯤꯑꯣꯏꯁꯤꯡꯗ ꯑꯜꯂꯥꯍꯅ ꯃꯇꯝꯗꯨꯗ ꯍꯥꯏꯕ꯫ ꯑꯗꯨꯅꯤ, "ترميهم بحجارة من سجيل" ꯍꯥꯏꯅ ꯍꯥꯏꯔꯤꯗꯣ꯫ ꯍꯥꯏꯔꯤꯕ ꯎꯆꯦꯛꯁꯤꯡꯗꯨꯅ ꯃꯈꯣꯏꯒꯤ ꯃꯈꯣꯡ, ꯁꯨꯝ ꯁꯨꯝꯇ ꯆꯥꯎꯕ ꯎꯆꯦꯛꯅꯦꯕ ꯑꯕꯥꯕꯤꯜ ꯍꯥꯏꯔꯤꯁꯦ꯫ ꯃꯈꯣꯏꯒꯤ ꯃꯈꯣꯡ ꯑꯅꯤꯁꯤꯅ ꯅꯨꯡ ꯃꯆꯥ ꯑꯃꯃꯝ, ꯃꯌꯥꯅ ꯅꯨꯡ ꯃꯆꯥ ꯑꯃꯃꯝ ꯆꯞꯄꯒ ꯄꯨꯔ ꯂꯥꯛꯑꯒ ꯃꯈꯣꯏꯒꯤ ꯅꯤꯡꯊꯧ ꯂꯁꯀꯔ ꯃꯌꯥꯝꯗꯨꯒꯤ ꯃꯊꯛꯁꯤꯗ ꯄꯥꯏꯔꯛꯑꯒ ꯅꯨꯡ ꯃꯆꯥ ꯃꯆꯥꯗꯨ ꯊꯥꯊꯔꯝꯕ ꯀꯥꯟꯗ ꯑꯦꯇꯣꯝ ꯕꯣꯝꯒꯨꯝ ꯑꯣꯏꯔꯤꯃꯦꯕ꯫ ꯊꯥꯊꯔꯛꯄ ꯀꯥꯟꯗꯅ ꯅꯨꯡ ꯑꯀꯨꯞꯄ, ꯇꯥꯔꯛꯄ ꯀꯥꯟꯗꯅ ꯁꯥꯃꯨꯒꯤ ꯃꯀꯣꯛꯁꯤꯗ ꯅꯨꯡꯁꯤꯅ ꯇꯥꯕ ꯀꯥꯟꯗ ꯁꯣꯝ ꯐꯥꯎꯊꯔꯤꯃꯦꯕ꯫ ꯃꯤ ꯁꯥꯃꯨ ꯃꯊꯛꯇ ꯐꯝꯃꯤꯁꯦ, ꯃꯀꯣꯛꯁꯤꯗ ꯇꯥꯕꯁꯦ ꯃꯀꯣꯛꯁꯤꯗꯩ ꯐꯥꯎꯊꯔꯒ ꯁꯥꯃꯨ ꯃꯈꯥꯗ ꯐꯥꯎꯊꯔ ꯆꯠꯂꯤꯃꯦꯕ꯫ ꯅꯨꯡꯁꯤꯅ ꯑꯗꯨꯛꯀꯤ ꯃꯇꯤꯛ ꯄꯋꯥꯔꯗꯣ ꯑꯜꯂꯥꯍꯅ ꯀꯜꯍꯟꯈ꯭ꯔꯒ꯫ ꯑꯗꯨꯃꯥꯏꯅ ꯇꯧꯔꯒ ꯉꯁꯥꯏꯒꯤ ꯃꯈꯣꯏꯒꯤ ꯂꯥꯛꯏꯕ ꯒ꯭ꯔꯨꯞꯇꯣ ꯑꯃ ꯄꯨꯂꯞꯅ ꯇꯨꯝꯅ ꯍꯥꯠꯇꯣꯛꯈꯤꯑꯕ ꯎꯆꯦꯛ ꯃꯆꯥ ꯃꯆꯥꯗꯨꯒꯤ ꯖꯔꯤꯌꯥꯗ꯫ ꯑꯗꯨꯃꯥꯏꯅ ꯇꯧꯗꯅ ꯅꯝꯔꯨꯗ ꯍꯥꯏꯔꯤꯁꯤ ꯀꯔꯤꯅ ꯍꯥꯠꯈꯤ? ꯀꯥꯡ ꯃꯆꯥ ꯑꯃꯅ ꯍꯥꯠꯈꯤ, ꯅꯠꯇ꯭ꯔꯣ? ꯑꯗꯨꯁꯨ ꯀꯥꯡꯗꯨꯁꯨ ꯀꯔꯥꯏ ꯐꯥꯎꯔꯤ? ꯃꯈꯣꯡ ꯅꯥꯝ ꯇꯦꯛꯄ ꯀꯥꯡꯅꯤ ꯍꯥꯏꯔꯤ꯫ ꯑꯗꯣ ꯑꯜꯂꯥꯍꯅꯗꯤ ꯃꯍꯥꯛꯀꯤ ꯗꯤꯟꯒꯤꯗꯃꯛꯇ ꯇꯧꯒꯦ ꯍꯥꯏꯕ ꯊꯕꯛ ꯂꯧꯒꯦ ꯍꯥꯏꯕ ꯇꯥꯔꯒꯗꯤ, ꯗꯨꯅꯤꯌꯥꯗ ꯂꯩꯕ ꯃꯤꯄꯨꯝ ꯈꯨꯗꯤꯡꯃꯛꯁꯤꯅ ꯂꯣꯏꯅꯃꯛꯁꯤꯅ ꯑꯜꯂꯥꯍꯅ ꯍꯥꯏꯕ ꯑꯃꯐꯥꯎ ꯏꯟꯗ꯭ꯔꯕ, ꯑꯗꯨ ꯑꯣꯏꯔꯁꯨ ꯑꯜꯂꯥꯍꯗꯤ ꯎꯆꯦꯛ ꯋꯥꯌꯥꯗꯒꯤ ꯅꯠꯇ꯭ꯔꯒꯅ ꯑꯇꯣꯞꯄ ꯀꯣꯝ ꯑꯃ ꯍꯧꯒꯠꯍꯜꯂꯒ ꯃꯥꯒꯤ ꯍꯨꯀꯝꯁꯤ ꯏꯜꯍꯟꯕ ꯀꯥꯟꯗ ꯀꯅꯥꯝꯐꯥꯎ ꯑꯜꯂꯥꯍꯗ ꯊꯤꯡꯕ ꯉꯝꯃꯣꯏ꯫ ꯑꯃꯗꯤ ꯑꯜꯂꯥꯍꯒꯤ ꯍꯨꯀꯝ ꯄꯥꯡꯊꯣꯛꯅꯤꯡꯉꯥꯏꯒꯤꯗꯃꯛꯇꯗꯤ ꯐꯔꯤꯁꯇꯥ ꯂꯩꯔꯤ ꯃꯌꯥꯝꯁꯤ ꯀꯥꯐꯤꯅꯤ꯫ ꯑꯗꯨꯒꯤꯁꯨ ꯃꯊꯛꯇ ꯂꯣꯏꯅꯃꯛ ꯇꯧꯕ ꯉꯝꯃꯤꯕ ꯃꯄꯨꯗꯣ, ꯑꯗꯨꯗꯨꯅ ꯑꯩꯈꯣꯏꯗ ꯍꯥꯏꯔꯤꯁꯤ, "ꯅꯈꯣꯏ ꯑꯩꯒꯤ ꯗꯤꯟꯒꯤ ꯃꯇꯦꯡ ꯄꯥꯡꯉꯨ" ꯍꯥꯏꯔꯤꯁꯤ꯫ ꯁꯤꯁꯤꯗ ꯑꯩꯈꯣꯏꯅ ꯑꯜꯂꯥꯍꯒꯤ ꯗꯤꯟꯒꯤꯗꯃꯛꯇꯅꯦꯅ ꯊꯕꯛ ꯇꯧꯕ ꯃꯇꯝꯗ ꯑꯜꯂꯥꯍꯒꯤ ꯀꯥꯟꯅꯕ ꯅꯠꯇꯦꯕ, ꯑꯩꯈꯣꯏꯒꯤ ꯀꯥꯟꯅꯕꯅꯦ꯫ ꯁꯤꯒꯤ ꯃꯤꯁꯥꯜ ꯑꯩꯈꯣꯏꯅ ꯁꯝꯅ ꯍꯥꯏꯔꯀꯥꯟꯗ, ꯀꯅꯥꯒꯨꯝꯕ MLA ꯅꯠꯇ꯭ꯔꯒ ꯃꯟꯇ꯭ꯔꯤꯒꯨꯝꯕ ꯑꯃ ꯂꯩꯔꯦꯅꯦ꯫ ꯑꯗꯣ ꯃꯥꯅ ꯊꯕꯛ ꯑꯃ, ꯃꯥꯒꯤ ꯃꯊꯛꯇꯅꯤꯅ ꯊꯕꯛ ꯂꯥꯛꯏꯁꯦ꯫ ꯑꯗꯣ ꯊꯕꯛꯁꯤꯒꯤ ꯊꯤꯀꯥꯁꯤ ꯇꯧꯅꯤꯡꯉꯥꯏꯒꯤ, ꯊꯤꯀꯥ ꯑꯗꯨꯃꯥꯏꯅ ꯊꯕꯛ ꯑꯗꯨꯒꯤ ꯃꯐꯝꯗꯨꯗ ꯊꯕꯛ ꯁꯨꯒꯗꯕ ꯂꯩꯔꯦ, ꯅꯨꯡ ꯊꯥꯒꯗꯕ ꯂꯩꯔꯦ, ꯀꯣꯏꯂꯥꯁ ꯊꯥꯒꯗꯕ ꯂꯩꯔꯦ ꯍꯥꯏꯕ ꯀꯥꯟꯗ, ꯊꯕꯛꯅꯦꯕ ꯁꯨꯕꯩ ꯍꯥꯏꯔꯤꯁꯦ, ꯏꯁꯥꯒꯤ ꯄꯩꯁꯥ ꯄꯨꯊꯣꯛꯑ ꯁꯨꯗꯣꯔꯤꯃꯦꯕ꯫ ꯑꯗꯨꯒꯤꯗꯨꯗꯁꯨ ꯑꯩ ꯇꯧꯒꯦ, ꯑꯩ ꯇꯧꯒꯦꯅ ꯂꯣꯏꯅ ꯆꯦꯟꯖꯟꯅꯩꯌꯦꯕ, ꯆꯦꯟꯖꯟꯅꯗ꯭ꯔꯅꯦ? ꯆꯦꯟꯖꯟꯅꯔꯤꯃꯦꯕ꯫ ꯑꯗꯨ ꯑꯩꯉꯣꯟꯗ ꯊꯤꯀꯥ ꯄꯤꯗꯕꯗ ꯃꯥꯅ ꯃꯉꯣꯟꯗ ꯄꯤꯈꯤꯅ ꯋꯥꯔꯧꯅꯗꯅ ꯚꯣꯠ ꯄꯤꯗꯕ ꯌꯥꯎꯔꯤꯃꯦꯕ꯫ ꯑꯗꯣ ꯃꯥꯒꯤ ꯃꯊꯛꯇ ꯂꯥꯛꯄ ꯊꯕꯛꯇꯣ, ꯑꯗꯨꯒꯤꯗꯣ ꯑꯩ ꯇꯧꯒꯦ, ꯑꯩ ꯇꯧꯒꯦꯅ ꯃꯨꯟꯅꯔꯤꯗꯣ ꯀꯔꯤ ꯃꯔꯝꯒꯤꯅꯣ? ꯊꯕꯛꯇꯨ ꯇꯧꯔ ꯃꯇꯨꯡꯗ ꯐꯪꯒꯗꯧꯔꯤꯕ ꯄꯣꯠꯇꯨꯒꯤꯅꯤ, ꯄꯩꯁꯥꯗꯨꯒꯤꯅꯦꯕ꯫ ꯑꯗꯣ ꯃꯈꯣꯏꯅꯗꯤ ꯉꯁꯤꯐꯥꯎꯗ, "ꯑꯁ, ꯉꯁꯤ ꯁꯤꯒꯤ ꯊꯕꯛꯁꯤꯇ ꯇꯧꯕꯤꯌꯣꯅ" ꯍꯥꯏꯕꯒꯤ ꯗꯔꯀꯥꯔ ꯑꯣꯏꯗꯦꯕ꯫ ꯊꯕꯛ ꯂꯥꯛꯑꯦ ꯍꯥꯏꯕꯒ ꯆꯦꯟꯖꯜꯂꯒ ꯑꯩꯈꯣꯏꯅ ꯃꯨꯟꯅꯔꯤꯑꯕ꯫ ꯑꯗꯣ ꯑꯩꯈꯣꯏꯒꯤ ꯀꯦꯟꯗ꯭ꯔꯗ ꯂꯩꯔꯤꯕ ꯃꯤꯁꯤꯡꯁꯤꯅ ꯑꯝꯐꯥꯎꯅ ꯊꯕꯛꯇꯨ ꯇꯧꯔꯣꯏꯅ ꯂꯩꯊꯣꯛꯈꯤꯕ ꯇꯥꯔꯒꯁꯨ, ꯃꯥꯅꯗꯤ ꯑꯇꯣꯞꯄ ꯀꯦꯟꯗ꯭ꯔꯗꯒꯤ ꯃꯤ ꯑꯃ ꯄꯨꯁꯤꯜꯂꯒ ꯊꯕꯛ ꯇꯧꯍꯟꯕ ꯉꯝꯃꯣꯏꯗ꯭ꯔꯅꯦ? ꯄꯋꯥꯔ ꯄꯥꯏꯔꯤꯕ ꯉꯝꯒꯅꯦꯕ꯫ ꯑꯗꯨꯃꯥꯏꯅ ꯇꯧꯗꯅ ꯑꯜꯂꯥꯍ ꯇꯥꯂꯥꯅ ꯑꯩꯈꯣꯏꯗ "ꯅꯈꯣꯏ ꯑꯩꯒꯤ ꯗꯤꯟꯒꯤ ꯃꯇꯦꯡ ꯇꯧ" ꯍꯥꯏꯔꯤꯁꯦ ꯑꯩꯈꯣꯏꯒꯤꯗꯤ ꯂꯥꯏꯕꯛ ꯐꯕꯅꯦꯕ꯫ ꯃꯔꯝꯗꯤ ꯑꯩꯈꯣꯏꯗ ꯇꯧꯑꯣꯏꯅ ꯍꯥꯏꯕꯤꯔꯤꯁꯤ, ꯁꯤꯁꯦ ꯑꯩꯈꯣꯏꯅ ꯇꯧꯔꯒ ꯐꯪꯖꯒꯗꯧꯔꯤꯃꯦꯕ꯫ ꯑꯗꯣ ꯑꯩꯈꯣꯏꯅ ꯐꯪꯗꯕ ꯇꯥꯔꯦ, ꯑꯗꯨ ꯑꯣꯏꯔꯗꯤ ꯑꯜꯂꯥꯍꯅ ꯑꯇꯣꯞꯄ ꯀꯣꯝ ꯑꯃ ꯍꯧꯒꯠꯍꯜꯂꯒ ꯇꯧꯍꯟꯈ꯭ꯔꯒ ꯃꯈꯣꯏꯅ ꯐꯪꯈꯤꯅꯤ, ꯑꯩꯈꯣꯏꯅ ꯐꯪꯍꯧꯔꯣꯏꯕ꯫ ꯑꯗꯨꯅ ꯑꯜꯂꯥꯍꯅ ꯅꯈꯣꯏ, ꯑꯗꯒꯤ ꯑꯃꯨꯛꯀ ꯊꯕꯛꯇꯨ ꯇꯧꯕꯤꯕꯒꯤꯗꯃꯛꯇ ꯑꯜꯂꯥꯍꯅ ꯍꯥꯏꯔꯤꯁꯤ, "ꯅꯈꯣꯏꯅ ꯑꯩꯒꯤ ꯊꯕꯛ ꯇꯧꯕ ꯇꯥꯔꯒꯗꯤ ꯑꯩꯅ ꯅꯈꯣꯏꯒꯤ ꯃꯇꯦꯡ ꯇꯧꯒꯅꯤ꯫ ꯑꯜꯂꯥꯍꯒꯤ ꯃꯇꯦꯡ ꯑꯩꯈꯣꯏꯗ ꯂꯥꯛꯑꯅꯦꯕ꯫ ꯑꯗꯒꯤ ꯑꯅꯤꯁꯨꯕ ꯑꯃꯅ ꯀꯔꯤ? ꯑꯜꯂꯥꯍꯅ ꯍꯥꯏꯔꯤꯁꯤ ꯅꯈꯣꯏꯒꯤ ꯈꯣꯡꯐꯝ ꯆꯦꯠꯍꯟꯒꯅꯤ ꯁꯤꯅꯤ꯫ ꯑꯗꯨ ꯈꯣꯡꯐꯝ ꯆꯦꯠꯍꯟꯕ ꯍꯥꯏꯔꯤꯁꯤ ꯁꯤꯒꯤꯁꯤꯗ ꯑꯜꯂꯥꯍꯅ ꯅꯨꯡꯁꯤꯕ ꯕꯟꯗꯥꯁꯤꯗꯤ ꯑꯜꯂꯥꯍꯅ ꯃꯉꯣꯟꯗ ꯑꯋꯥꯕ ꯈꯔ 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 ꯄꯤꯔꯒ ꯃꯥꯁꯤꯕꯨ ꯑꯜꯂꯥꯍꯒꯤ ꯃꯥꯏꯀꯩꯗ ꯑꯣꯟꯁꯤꯜꯍꯜꯂꯦ꯫ ꯑꯋꯥꯕ ꯈꯔ ꯄꯤꯔ ꯑꯜꯂꯥꯍꯒꯤ ꯃꯥꯏꯀꯩꯗ ꯑꯣꯟꯁꯤꯜꯍꯜꯂꯦ꯫ ꯑꯗꯣ ꯑꯋꯥꯕ ꯄꯤꯔꯛꯏꯁꯤ ꯀꯔꯤꯒꯨꯝꯕ ꯃꯇꯝꯗ ꯏꯝꯇꯤꯍꯥꯟ ꯑꯣꯏꯕ ꯌꯥꯏ, ꯀꯔꯤꯒꯨꯝꯕ ꯃꯇꯝꯗ ꯃꯥꯒꯤ ꯒꯨꯅꯥ ꯀꯣꯛꯄꯤꯅꯤꯡꯉꯥꯏꯒꯤ ꯖꯔꯤꯌꯥ ꯑꯣꯏꯕ ꯌꯥꯏ꯫ ꯑꯗꯣ ꯑꯩꯉꯣꯟꯗ ꯑꯅꯥꯕ ꯂꯥꯛꯄ ꯃꯇꯝꯗ ꯑꯜꯂꯥꯍꯒꯤ ꯑꯖꯥꯕꯅꯤ ꯅꯠꯇ꯭ꯔꯒ ꯑꯜꯂꯥꯍꯒꯤ ꯔꯍꯃꯠꯅꯤ ꯑꯩꯉꯣꯟꯗ ꯂꯥꯛꯏꯁꯤ, ꯁꯤ ꯑꯩ ꯀꯃꯥꯏꯅ ꯈꯪꯒꯅꯤ? ꯑꯅꯥ ꯑꯌꯦꯛ ꯂꯥꯛꯄꯁꯤ, ꯁꯤꯒꯤꯁꯤꯗ ꯑꯜꯂꯥꯍꯅ ꯑꯖꯥꯕ ꯄꯤꯔꯛꯄ ꯑꯃ, ꯅꯠꯇ꯭ꯔꯒꯅ ꯑꯜꯂꯥꯍꯒꯤ ꯔꯍꯃꯠ ꯑꯃ, ꯑꯅꯤ ꯅꯠꯇ꯭ꯔꯣ ꯑꯣꯏꯗꯧꯔꯤꯁꯤ? ꯑꯅꯤꯁꯤ ꯃꯅꯨꯡꯗ ꯑꯃꯗꯤ ꯁꯣꯏꯗꯅ ꯑꯣꯏꯔꯅꯦꯕ꯫ ꯑꯜꯂꯥꯍꯅ ꯑꯩꯕꯨ ꯅꯨꯡꯁꯤꯗꯗꯅ ꯑꯩꯉꯣꯟꯗ ꯑꯅꯥ ꯄꯤꯔꯒ ꯑꯖꯥꯕ ꯄꯤꯕ ꯑꯃ꯫ ꯑꯖꯥꯕ ꯄꯤꯕ ꯍꯥꯏꯁꯤ ꯗꯨꯅꯤꯌꯥꯗ ꯑꯅꯥꯕ ꯂꯥꯛꯑꯗꯤ ꯑꯩꯒꯤ ꯒꯨꯅꯥ ꯀꯣꯛꯏꯃꯤꯀꯣ꯫ ꯑꯗꯨ ꯇꯧꯕꯇꯕꯨ ꯑꯖꯥꯕꯀꯤ ꯁꯀꯜꯗ ꯂꯥꯛꯄ ꯍꯥꯏꯕ ꯑꯃ꯫ ꯑꯗꯒꯤ ꯑꯃꯅ ꯀꯔꯤ? ꯑꯜꯂꯥꯍꯅ ꯑꯩꯒꯤꯗꯃꯛꯇ ꯔꯍꯃꯠꯀꯤ ꯁꯀꯜꯗ ꯂꯥꯛꯄ, ꯑꯩꯕꯨ ꯑꯜꯂꯥꯍꯅ ꯊꯥꯛ ꯋꯥꯡꯍꯟꯕꯤꯅꯤꯡꯉꯥꯏꯒꯤ, ꯑꯩꯒꯤ ꯒꯨꯅꯥ ꯀꯣꯛꯊꯣꯛꯑꯒ ꯑꯩꯕꯨ ꯑꯜꯂꯥꯍꯒꯤ ꯃꯥꯏꯀꯩꯗ ꯀꯧꯖꯟꯅꯤꯡꯉꯥꯏꯒꯤꯗꯃꯛꯇ ꯑꯜꯂꯥꯍꯅ ꯄꯤꯔꯛꯄ ꯑꯃ꯫ ꯑꯗꯣ ꯑꯅꯤꯁꯦ ꯑꯩꯈꯣꯏ ꯀꯔꯝꯍꯥꯏꯅ ꯈꯪꯕ ꯉꯝꯒꯅꯤ? ꯈꯪꯕ ꯉꯝꯗꯧꯔꯤꯁꯤ ꯀꯔꯝ ꯀꯥꯟꯗꯅꯣ ꯍꯥꯏ ꯃꯇꯝꯗ, ꯑꯩꯉꯣꯟꯗ ꯂꯥꯛꯏꯕ ꯑꯅꯥꯕꯇ ꯅꯠꯇꯅ ꯖꯣꯕꯤ ꯑꯋꯥꯕ ꯂꯥꯛꯏꯗꯨ, ꯑꯗꯨꯒꯤ ꯑꯋꯥꯕꯗꯨ ꯂꯥꯛꯄꯒ ꯑꯩꯁꯤ ꯑꯜꯂꯥꯍꯒꯤ ꯃꯥꯏꯀꯩꯗ ꯑꯣꯟꯁꯜꯂꯦꯅꯦ꯫ ꯑꯗꯨ ꯑꯣꯏꯕ ꯇꯥꯔꯒꯗꯤ ꯑꯩꯉꯣꯟꯗ ꯂꯥꯛꯏꯕ ꯑꯋꯥꯕꯁꯤ ꯑꯜꯂꯥꯍꯒꯤ ꯃꯥꯏꯀꯩꯗꯒꯤ ꯔꯍꯃꯠ ꯑꯣꯏꯅ ꯂꯥꯛꯏꯅꯦꯕ꯫ ꯑꯗꯨꯒ ꯀꯔꯤꯒꯨꯝꯕ ꯃꯇꯝꯗ ꯑꯩꯉꯣꯟꯗ ꯑꯋꯥꯕꯁꯤ ꯂꯥꯛꯑꯦꯅꯦ, ꯑꯗꯨꯒ ꯑꯩꯅ ꯑꯜꯂꯥꯍꯒꯤ ꯃꯥꯏꯀꯩꯗ ꯂꯩꯔꯝꯕꯁꯤꯗꯤ ꯑꯣꯟꯊꯣꯛꯑꯒ ꯑꯇꯣꯞꯄꯔꯣꯝꯗ ꯆꯦꯟꯈ꯭ꯔꯦ, ꯗꯨꯅꯤꯌꯥꯒꯤ ꯃꯥꯏꯀꯩꯗ, ꯒꯨꯅꯥꯒꯤ ꯃꯥꯏꯀꯩꯔꯣꯝꯗ ꯑꯣꯟꯊꯣꯔꯛꯑꯦꯅꯦ꯫ ꯑꯗꯨ ꯑꯣꯏꯕ ꯇꯥꯔꯒꯗꯤ ꯂꯥꯛꯏꯕꯗꯨ ꯑꯩꯒꯤ ꯏꯊꯛꯇ ꯑꯜꯂꯥꯍꯒꯤ ꯑꯖꯥꯕꯅꯦꯕ꯫ ꯑꯗꯨꯅ ꯑꯩꯉꯣꯟꯗ ꯑꯋꯥꯕꯁꯤ ꯑꯅꯥ ꯑꯌꯦꯛ ꯑꯣꯏꯔꯣ, ꯅꯠꯇ꯭ꯔ ꯄꯩꯁꯥ ꯅꯨꯡꯁꯥꯒꯤ ꯑꯆꯤꯟꯕ ꯑꯣꯏꯔꯣ, ꯅꯠꯇ꯭ꯔ ꯗꯨꯅꯤꯌꯥꯒꯤ ꯖꯣꯕꯤ ꯄ꯭ꯔꯣꯕ꯭ꯂꯦꯝ ꯑꯃ ꯂꯥꯛꯄ ꯃꯇꯝꯗ ꯑꯩꯁꯤ ꯀꯔꯥꯏꯔꯣꯝꯗ ꯑꯩ ꯃꯥꯏ ꯑꯣꯟꯁꯤꯜꯂꯤꯅꯣ? ꯁꯤ ꯂꯥꯛꯄ ꯀꯥꯟꯗ ꯑꯜꯂꯥꯍꯒꯤ ꯃꯥꯏꯀꯩꯗ ꯑꯣꯟꯁꯤꯜꯂꯦ, ꯑꯗꯨ ꯔꯍꯃꯠꯅꯤ꯫ ꯒꯨꯅꯥꯒꯤ ꯃꯥꯏꯀꯩꯔꯣꯝ ꯑꯣꯟꯊꯣꯛꯑꯦ, ꯑꯗꯨꯗꯣ ꯑꯜꯂꯥꯍꯒꯤ ꯑꯖꯥꯕꯅꯤ꯫ ꯑꯗꯨ ꯁꯤ ꯑꯩꯈꯣꯏꯅ ꯈꯪꯅꯤꯡꯉꯥꯏꯒꯤ ꯖꯔꯤꯌꯥꯅꯦꯕ꯫